ꯉꯁꯤ ꯏꯪ ꯀꯨꯝꯖꯥ 2024 ꯑꯣꯛꯇꯣꯕꯔꯒꯤ ꯇꯥꯡ 10, ꯁꯒꯣꯜꯁꯦꯟ ꯅꯨꯃꯤꯠꯅꯤ꯫ ꯑꯩꯍꯥꯛꯅ ꯂꯦꯞꯆꯔꯤꯕꯁꯤ ꯑꯩꯈꯣꯏꯒꯤ ꯁꯣꯅꯥꯏ ꯇꯨꯔꯦꯟ ꯍꯥꯏꯅ ꯆꯦꯜꯂꯤꯕ ꯇꯨꯔꯦꯟꯒꯤ ꯃꯊꯛꯇ ꯁꯥꯕ ꯕꯣꯟꯇꯔꯥꯄꯨꯔ ꯙꯣꯔꯃꯤ ꯍꯥꯏꯅ ꯈꯪꯅꯕ ꯊꯣꯡꯒꯤ ꯃꯊꯛꯇꯅꯤ꯫ ꯑꯩꯒꯤ ꯇꯨꯡꯗ ꯎꯔꯤꯕ ꯈꯨꯜꯁꯤ ꯃꯅꯤꯄꯨꯔꯒꯤ ꯃꯄꯥꯟ ꯂꯝꯗ ꯈ꯭ꯋꯥꯏꯗꯒꯤ ꯆꯥꯎꯕ, ꯈ꯭ꯋꯥꯏꯗꯒꯤ ꯑꯩꯈꯣꯏꯒꯤ ꯃꯤꯌꯥꯟ ꯑꯃꯠꯇ ꯌꯥꯎꯗꯅ ꯇꯥꯕ ꯃꯩꯇꯩ ꯈꯨꯡꯒꯪ ꯕꯣꯟ ꯇꯔꯥꯄꯨꯔꯅꯤ꯫ ꯀꯤꯂꯣꯃꯤꯇꯔ 7.5 ꯁꯥꯡꯕ ꯕꯣꯟ ꯇꯔꯥꯄꯨꯔꯒꯤ ꯃꯐꯝꯗ ꯂꯩꯔꯤꯕ ꯑꯩꯈꯣꯏꯒꯤ ꯕꯔꯥꯛ ꯃ꯭ꯌꯨꯖꯤꯌꯝ ꯑꯦꯟ ꯂꯥꯏꯕ꯭ꯔꯦꯔꯤ ꯍꯥꯏꯕꯗꯨꯗꯒꯤ ꯅꯣꯡꯄꯣꯛ ꯄꯥꯡꯅ ꯑꯩꯈꯣꯏ ꯂꯝꯕꯤ ꯂꯝꯖꯥꯎꯗ ꯅꯣꯡꯄꯣꯛ ꯄꯥꯡꯅ ꯀꯤꯂꯣꯃꯤꯇꯔ 1ꯔꯣꯝ ꯈꯛꯇꯪ, 1 ꯐꯥꯕꯥꯠꯇꯅ ꯂꯥꯛꯆꯔꯦ ꯍꯥꯏꯔꯒ ꯊꯣꯡꯁꯤ ꯐꯪꯉꯤ꯫ ꯊꯣꯡꯁꯤ ꯍꯦꯛ ꯂꯥꯟꯊꯣꯛꯈꯤꯕꯒ ꯙꯣꯔꯃꯤ ꯍꯥꯏꯗꯅ ꯕꯖꯥꯔ ꯃꯆꯥ ꯑꯃ ꯂꯩ꯫ ꯙꯣꯔꯃꯤꯁꯤ, ꯑꯩꯈꯣꯏꯒꯤ ꯙꯣꯔꯃꯤꯗꯒꯤ ꯑꯩꯈꯣꯏꯒꯤ ꯁꯤꯜꯆꯔ ꯌꯧꯕ ꯐꯥꯎꯁꯤ ꯀꯤꯂꯣꯃꯤꯇꯔ ꯁꯨꯞꯅꯒꯤ 28 ꯈꯛꯇꯅꯤ꯫ ꯑꯗꯣ ꯙꯣꯔꯃꯤ ꯕꯖꯥꯔ ꯌꯧꯔꯒ ꯑꯃꯨꯛ ꯎꯠꯆꯔꯒꯦ꯫ ꯑꯩꯍꯥꯛ ꯉꯁꯤ ꯂꯝꯃꯥꯔꯒꯥꯝ ꯍꯥꯏꯕ ꯑꯩꯈꯣꯏꯒꯤ ꯁꯤꯜꯆꯔ, ꯁꯤꯗꯒꯤ ꯁꯤꯜꯆꯔ ꯆꯠꯈꯤꯕ ꯂꯝꯕꯤꯗ ꯁꯤꯜꯗꯨꯕꯤ ꯑꯩꯈꯣꯏꯒꯤ, ꯑꯩꯅ ꯊꯣꯛꯈꯤꯕꯗ ꯀꯥꯕꯨꯒꯟꯖ ꯍꯥꯏꯕ ꯃꯐꯝ ꯑꯃ, ꯇꯥꯎꯟ ꯃꯆꯥ ꯑꯃ ꯊꯦꯡꯅꯖꯒꯅꯤ꯫ ꯀꯥꯕꯨꯒꯟꯖꯇꯒꯤ ꯑꯃꯨꯛ ꯁꯤꯜꯆꯔꯔꯣꯝꯗ ꯍꯥꯏꯒꯠꯈ꯭ꯔꯒ ꯅꯨꯇꯟ ꯕꯖꯥꯔ ꯍꯥꯏꯅ ꯑꯩꯈꯣꯏ ꯃꯩꯇꯩꯁꯨ ꯇꯥꯕ ꯑꯩꯈꯣꯏꯒꯤ ꯃꯤꯇꯣꯞꯁꯤꯡꯒ ꯏꯌꯥꯟ ꯌꯥꯟꯁꯤꯟꯅꯔꯒ ꯇꯥꯕ ꯇꯥꯎꯟ ꯑꯃ ꯂꯩꯒꯅꯤ꯫ ꯑꯗꯨꯒ ꯑꯗꯨꯒꯤ ꯃꯊꯛꯇ ꯁꯤꯜꯗꯨꯕꯤ ꯍꯥꯏꯁꯤ ꯂꯥꯛꯑꯒ ꯁꯤꯜꯗꯨꯕꯤꯗꯒꯤ ꯀꯔꯣꯝ ꯄꯥꯡꯅ ꯆꯪꯕꯅꯣꯗꯤ ꯈꯪꯖꯗ꯭ꯔꯦ꯫ ꯂꯝꯕꯤꯗꯨꯗꯤ ꯑꯩ ꯈꯪꯖꯩ, ꯂꯝꯈꯥꯏꯗꯨꯗꯤ꯫ ꯑꯗꯨꯗ ꯆꯪꯉꯒ ꯂꯝꯃꯥꯔꯒꯥꯝ ꯍꯥꯏꯅ ꯑꯆꯧꯕ ꯃꯩꯇꯩ ꯈꯨꯟ ꯑꯃ ꯂꯩ꯫ ꯃꯌꯥꯝꯅꯁꯨ ꯀꯁꯥꯔꯣꯝꯒꯤꯅꯗꯤ ꯂꯝꯃꯥꯔꯒꯥꯝ ꯀ ꯍꯥꯏꯕꯁꯤ ꯑꯗꯨꯝ ꯏꯈꯪ ꯈꯪꯅꯕꯤꯕ ꯑꯩꯈꯣꯏꯒꯤ ꯃꯩꯇꯩ ꯈꯨꯡꯒꯪꯅꯤ꯫ ꯑꯗꯨ ꯑꯣꯏꯇꯥꯔꯁꯨ ꯑꯩꯍꯥꯛꯀꯤ ꯄꯨꯟꯁꯤꯒꯤ 1979ꯗꯒꯤꯅ 81 ꯐꯥꯎꯕ, ꯑꯗꯒꯤ ꯑꯃꯨꯛ 91ꯗꯒꯤꯅ 93 ꯐꯥꯎꯕꯒꯤ ꯃꯤꯖꯣꯔꯥꯝ PWDꯒꯤ ꯑꯩꯍꯥꯛꯀꯤ ꯄꯨꯟꯁꯤ ꯇꯥꯡꯀꯛꯁꯤꯡꯗ ꯃꯌꯥꯝꯕ, ꯑꯩ ꯍꯦꯛ ꯄꯣꯛꯃꯤꯟꯅꯕ ꯏꯌꯥꯝꯕꯗꯧꯅ ꯂꯨꯅ ꯇꯧꯕꯤꯔꯝꯕ ꯏꯌꯥꯝꯕ ꯑꯃ ꯂꯩꯔꯝꯃꯤ, ꯂꯩꯕꯤꯔꯝꯃꯤ꯫ ꯃꯗꯨ ꯂꯝꯃꯥꯔꯒꯥꯝ ꯍꯥꯏꯁꯤꯗ ꯂꯩꯈꯤꯗ꯭ꯔꯦ꯫ ꯑꯩꯈꯣꯏꯒꯤ ꯐꯤꯔꯣꯏ ꯁꯃꯔꯁꯣꯔꯁꯨ ꯂꯣꯏꯈ꯭ꯔꯦ꯫ ꯃꯅꯨꯡ ꯃꯇꯝ ꯆꯥꯗꯅ ꯅꯠꯇꯦ, ꯆꯍꯤ 80 ꯄ꯭ꯂꯁꯇ ꯂꯩꯈꯤꯗꯕꯅꯤ꯫ ꯃꯥꯒꯤ ꯃꯌꯨꯝꯗ ꯏꯇꯩꯃꯗꯨ, ꯏꯇꯩꯃ ꯏꯕꯦꯝꯃꯗꯨ ꯑꯃꯨꯛꯇꯪ ꯎꯅꯖꯔꯝꯃꯒ ꯃꯁꯨꯁꯤꯡꯗ ꯑꯩꯅ ꯉꯝꯖꯕ ꯄꯨꯖꯥꯒꯤ, ꯗꯨꯔꯒꯥ ꯄꯨꯖꯥꯒꯤ ꯂꯨꯄꯥ 50, 100ꯇ ꯑꯣꯏꯔꯁꯨ ꯑꯩ ꯄꯤꯖꯔꯝꯒꯦ꯫ ꯄꯨꯟꯁꯤꯁꯤꯗ ꯀꯌꯥꯔꯛ ꯍꯟꯅ ꯃꯇꯨꯡꯗ ꯎꯅꯕ ꯉꯝꯈꯤꯅꯦꯁꯨ ꯊꯥꯖꯗꯦꯅ ꯆꯠꯆꯒꯗꯣꯔꯤꯕꯅꯤ꯫ ꯑꯩ ꯙꯔꯃꯤ ꯊꯣꯡꯁꯤ ꯂꯥꯟꯊꯣꯛꯑꯒ ꯑꯗꯨꯝ 500 ꯃꯤꯇꯔꯗ ꯙꯔꯃꯤ ꯍꯥꯏꯕ ꯕꯖꯥꯔ ꯂꯩꯔꯦ꯫ ꯃꯗꯨ ꯌꯧꯔꯒ ꯙꯔꯃꯤꯒꯤ ꯆꯥꯎꯔꯥꯛꯄ ꯃꯇꯦꯛ ꯑꯃ ꯎꯠꯆꯒꯦ꯫ ꯑꯗꯨꯒ ꯃꯊꯪ ꯑꯃꯨꯛ ꯃꯊꯪ ꯃꯊꯪ ꯆꯠꯆꯔꯒ ꯂꯃꯥꯔꯒ꯭ꯔꯥꯝ ꯍꯥꯏꯕ ꯈꯨꯟꯗꯨ ꯉꯁꯤ ꯑꯩꯈꯣꯏꯒꯤ ꯏꯇꯩꯃ ꯎꯅꯕ ꯆꯠꯄꯁꯤꯗꯩꯁꯤꯗ ꯈ꯭ꯋꯥꯏꯒꯤ ꯃꯐꯝꯗ ꯁꯛꯇꯥꯛꯆꯕꯒꯤ ꯈꯨꯗꯣꯡꯆꯥꯕꯗꯨ ꯂꯧꯖꯒꯦ꯫ ꯍꯧꯖꯤꯛ ꯉꯥꯏꯍꯥꯛꯀꯤ ꯃꯤꯅꯤꯠꯃꯨꯛꯀꯤ ꯃꯃꯥꯡꯗ ꯑꯩꯍꯥꯛꯅ ꯂꯦꯞꯆꯔꯝꯕ ꯊꯣꯡꯗꯨꯗꯒꯤ ꯊꯣꯛꯂꯛꯄ ꯂꯝꯕꯤꯅꯤ꯫ ꯃꯤꯇꯔ 200, 300 ꯈꯛꯇꯅꯤ ꯊꯣꯛꯂꯛꯑꯒ ꯑꯩꯈꯣꯏꯒꯤ ꯙꯔꯃꯤ ꯍꯥꯏꯕ ꯀꯩꯊꯦꯜ ꯃꯆꯥ ꯑꯁꯤ ꯂꯩꯔꯦ꯫ ꯃꯁꯤ ꯅꯨꯃꯤꯗꯥꯡ ꯋꯥꯏꯔꯝꯗꯗꯤ ꯃꯤ ꯌꯥꯝꯅ ꯇꯤꯜꯂꯤ꯫ ꯑꯩꯈꯣꯏꯒꯤ ꯀꯩꯊꯦꯜ ꯃꯆꯥ ꯑꯣꯏꯇꯥꯔꯁꯨ ꯑꯆꯥ ꯑꯊꯛ, ꯏꯟꯖꯥꯡ ꯅꯥꯄꯤ ꯀꯔꯤ ꯀꯔꯤ ꯌꯥꯝꯅ ꯐꯪꯕ ꯀꯩꯅꯣꯅꯤ꯫ ꯃꯁꯤꯗꯒꯤ ꯑꯩꯈꯣꯏꯒꯤ ꯀꯩꯅꯣꯔꯣꯝꯗ, ꯅꯣꯡꯄꯣꯛꯂꯣꯝꯗ ꯑꯩꯈꯣꯏ ꯑꯃꯨꯛ ꯍꯥꯏꯒꯠꯈ꯭ꯔꯒ ꯄꯥꯂꯪꯘꯥꯠ ꯍꯥꯏꯕ ꯃꯐꯝ, ꯀꯩꯊꯦꯜ ꯃꯆꯥ ꯈꯔ ꯆꯥꯎꯇꯛ ꯇꯧꯕ, ꯁꯤꯗꯒꯤ ꯙꯔꯃꯤꯗꯒꯤꯗꯤ ꯍꯦꯟꯅ ꯆꯥꯎꯕ ꯀꯩꯊꯦꯜ ꯑꯃ ꯑꯃꯨꯛ ꯊꯦꯡꯅꯖꯒꯅꯤ꯫ ꯍꯥꯏꯔꯤꯕ ꯄꯥꯂꯪꯘꯥꯠ ꯍꯥꯏꯁꯤꯁꯨ ꯊꯣꯡꯅꯤ, ꯑꯗꯨꯒ ꯍꯧꯖꯤꯛꯀꯤ ꯍꯧꯖꯤꯛ ꯍꯧꯖꯤꯛ ꯑꯩꯅ ꯂꯥꯟꯖꯔꯛꯄ ꯙꯔꯃꯤ ꯕꯣꯟꯇꯔꯥꯄꯨꯔ ꯊꯣꯡꯁꯤꯁꯨ ꯊꯣꯡꯅꯤ꯫ ꯊꯣꯡ ꯑꯅꯤꯁꯤ ꯂꯩꯇ꯭ꯔꯤꯉꯩꯒꯤ ꯃꯃꯥꯡꯗꯗꯤ ꯕꯣꯟꯇꯔꯥꯄꯨꯔ ꯆꯠꯄꯁꯤ ꯈꯦꯋꯥ ꯂꯥꯜꯂꯒ ꯆꯠꯂꯝꯕꯅꯤ꯫ ꯌꯥꯝꯅ ꯑꯩꯈꯣꯏꯒꯤ ꯈꯨꯔꯧ ꯊꯥꯡꯉꯝꯕ ꯆꯠꯊꯣꯛ ꯆꯠꯁꯤꯟꯗ ꯑꯣꯏꯔꯝꯕꯅꯤ꯫ ꯍꯧꯖꯤꯛ ꯙꯔꯃꯤ ꯑꯃꯨꯛ ꯂꯥꯟꯊꯣꯛꯆꯔꯒ ꯑꯩ ꯄꯥꯂꯪꯘꯥꯠ ꯌꯧꯔꯒ, ꯙꯔꯃꯤꯁꯦ ꯑꯗꯨꯝ ꯃꯩꯇꯩ, ꯅꯨꯡꯗꯥꯡꯋꯥꯏꯔꯝꯗꯗꯤ ꯃꯩꯇꯩ ꯅꯨꯄꯤꯁꯤꯡ ꯄꯣꯠ ꯆꯩ ꯐꯝꯕ, ꯄꯣꯠ ꯆꯩ ꯌꯣꯟꯕꯒꯤ ꯄꯣꯠꯐꯝ ꯐꯝꯕꯅꯆꯤꯡꯕ ꯆꯞ ꯆꯥꯅ ꯇꯧꯕ, ꯃꯩꯇꯩꯒ ꯃꯌꯥꯡꯒ ꯏꯄꯨꯟ ꯄꯨꯟꯅ, ꯃꯌꯥꯡꯒꯤꯗꯤ ꯀꯩꯊꯦꯜꯅꯤ, ꯑꯗꯨ ꯑꯣꯏꯇꯥꯔꯁꯨ ꯕꯣꯟꯇꯔꯥꯄꯨꯔꯗꯒꯤ ꯑꯩꯈꯣꯏ ꯏꯆꯜ ꯏꯆꯦꯁꯤꯡ ꯊꯣꯛꯂꯛꯇꯅ ꯀꯩꯊꯦꯜ ꯐꯝꯕ ꯌꯥꯎꯕ ꯑꯗꯨꯒꯨꯝꯕ ꯖꯒꯥ ꯑꯃꯅꯤ꯫ ꯑꯩꯈꯣꯏꯒꯤ ꯃꯩꯇꯩ ꯀꯩꯅꯣ ꯑꯃꯁꯨ ꯆꯠꯂꯤ꯫ ꯑꯗꯨꯅꯤ ꯑꯩ ꯄꯥꯂꯪꯘꯥꯠ ꯌꯧꯔꯒ ꯑꯃꯨꯛ ꯈ꯭ꯋꯥꯏꯗ ꯑꯃꯨꯛ, ꯑꯩ ꯍꯧꯖꯤꯛ ꯑꯩꯈꯣꯏꯒꯤ ꯉꯁꯥꯏ ꯑꯩꯅ ꯂꯦꯞꯆꯔꯝꯕ ꯙꯔꯃꯤ ꯍꯥꯏꯔꯤꯕ ꯀꯩꯊꯦꯜ ꯃꯆꯥꯗꯨꯗꯒꯤ ꯀꯤꯂꯣꯃꯤꯇꯔ 4 ꯈꯛꯇꯅꯤ, ꯅꯣꯡꯆꯨꯞ ꯄꯥꯡꯅꯅꯤ꯫ ꯃꯥꯏꯀꯩꯁꯦ ꯑꯩꯈꯣꯏꯅ ꯇꯧꯏ꯫ ꯑꯗꯣ ꯍꯧꯖꯤꯛ ꯑꯌꯨꯛ ꯑꯣꯏꯔꯁꯨ ꯑꯌꯨꯛꯀꯤ ꯄꯨꯡꯁꯤ ꯄꯨꯡ 10 ꯇꯥꯔꯦ, 10 ꯈꯛꯇꯅꯤ꯫ ꯑꯗꯣ ꯅꯣꯡ ꯃꯪꯕꯅꯤꯅ ꯑꯩꯈꯣꯏꯒꯤ ꯀꯩꯅꯣꯁꯦ ꯅꯨꯡꯁꯥ, ꯅꯨꯃꯤꯠ ꯊꯣꯛꯇꯦ꯫ ꯅꯨꯃꯤꯠ ꯎꯗꯕꯅꯤꯅ ꯅꯨꯃꯤꯠ ꯊꯣꯛꯑꯒꯗꯤ ꯑꯗꯨꯅꯤ ꯑꯗꯥꯅꯤ ꯍꯥꯏꯅ ꯈꯪꯒꯗꯕ꯫ ꯅꯣꯡꯆꯨꯞ ꯄꯥꯡꯅ ꯙꯔꯃꯤꯗꯒꯤ ꯀꯤꯂꯣꯃꯤꯇꯔ 4ꯈꯛ ꯑꯩꯈꯣꯏꯒꯤ ꯑꯁꯪ ꯑꯃꯥꯟꯅ ꯊꯜꯂꯕ ꯂꯧꯕꯨꯛ ꯂꯝꯍꯥꯡ, ꯑꯗꯒꯤ ꯈꯨꯡꯒꯪ, ꯃꯤ ꯂꯟꯇꯛꯅ ꯀꯨꯡꯅ ꯇꯥꯕ ꯑꯩꯈꯣꯏꯒꯤ ꯈꯨꯡꯒꯪ, ꯈꯨꯟꯁꯤꯡ ꯂꯥꯟꯊꯣꯛꯑꯒ ꯀꯤꯂꯣꯃꯤꯇꯔ 4ꯈꯛꯇꯅꯤ, 4ꯈꯛꯇꯅꯤ ꯑꯩꯈꯣꯏꯒꯤ ꯂꯥꯛꯑꯒ ꯑꯩꯈꯣꯏꯒꯤ ꯍꯧꯖꯤꯛꯀꯤ ꯄꯥꯂꯪꯘꯥꯠ ꯍꯥꯏꯕ ꯀꯩꯊꯦꯜꯁꯤ ꯌꯧꯔꯦ꯫ ꯃꯁꯤꯗꯤ ꯈꯔ ꯆꯥꯎꯔꯦ ꯍꯥꯏꯇꯥꯔꯦ, ꯄꯣꯠ ꯆꯩ ꯗꯨꯀꯥꯟ ꯑꯆꯧꯕꯒꯁꯨ ꯂꯩꯔꯦ꯫ ꯃꯁꯤꯗꯒꯤ ꯑꯃꯨꯛ ꯅꯣꯡꯆꯨꯞ ꯄꯥꯡꯅ ꯁꯣꯝꯗ ꯑꯩꯅ ꯎꯠꯆꯔꯤꯕ ꯂꯝꯕꯤꯁꯤꯗꯩꯁꯤꯗ ꯀꯤꯂꯣꯃꯤꯇꯔ 4ꯃꯨꯛ ꯆꯠꯂꯒ ꯀꯥꯕꯨꯒꯟꯖ ꯍꯥꯏꯔꯤꯕ ꯃꯐꯝꯁꯤ ꯌꯧꯒꯗꯧꯔꯤꯕꯅꯤ꯫ ꯀꯥꯕꯨꯒꯟꯖ ꯍꯥꯏꯕꯁꯤ ꯑꯩꯈꯣꯏꯒꯤ ꯁꯤꯜꯆꯔꯗꯒꯤꯅ ꯑꯥꯏꯖꯣꯜ ꯃꯤꯖꯣꯔꯥꯝ ꯆꯠꯄ ꯂꯝꯕꯤꯗ ꯃꯤꯖꯣꯔꯥꯝ ꯕꯣꯔꯗꯔ ꯐꯥꯎꯕꯗ, ꯃꯤꯖꯣꯔꯥꯝ ꯕꯣꯔꯗꯔꯁꯤ ꯑꯩꯈꯣꯏꯒꯤ ꯕꯩꯔꯥꯡꯇꯦ ꯍꯥꯏꯕꯅꯤ, ꯑꯗꯨ ꯌꯧꯔꯝꯗꯥꯏꯒꯤ ꯆꯠꯄ ꯐꯥꯎꯗ ꯈ꯭ꯋꯥꯏꯗꯒꯤ ꯆꯥꯎꯕ ꯀꯩꯊꯦꯜꯅꯤ꯫ ꯃꯗꯨ ꯀꯤꯂꯣꯃꯤꯇꯔ 4ꯈꯛꯇꯅꯤ꯫ ꯑꯩ ꯃꯗꯨ ꯌꯧꯔꯒ ꯑꯃꯨꯛ ꯀꯥꯕꯨꯒꯟꯖꯒꯤ ꯄꯥꯎꯗꯝꯖꯔꯛꯀꯦ꯫ ꯑꯩ ꯍꯧꯖꯤꯛ ꯑꯩꯈꯣꯏꯒꯤ ꯀꯥꯕꯨꯒꯟꯖ ꯍꯥꯏꯔꯤꯕ ꯃꯐꯝ ꯕꯖꯥꯔꯗꯨ, ꯀꯩꯊꯦꯜꯗꯨ ꯌꯧꯖꯔꯦ꯫ ꯃꯁꯤꯗꯒꯤꯅꯤ ꯑꯩꯅ ꯊꯣꯛꯆꯔꯛꯄꯗꯨ ꯙꯔꯃꯤ, ꯑꯩꯈꯣꯏꯒꯤ ꯄꯥꯂꯪꯘꯥꯠꯇꯒꯤ ꯀꯤꯂꯣꯃꯤꯇꯔ 4, 4 ꯈꯤꯇꯪ ꯍꯦꯟꯒꯗ꯭ꯔꯥ? ꯑꯗꯨꯅꯤ꯫ ꯑꯗꯨꯒ ꯁꯣꯝꯗ ꯅꯣꯡꯄꯣꯛ ꯄꯥꯡꯅ ꯆꯠꯈꯤꯕ ꯂꯝꯕꯤꯁꯤꯅ ꯑꯩꯈꯣꯏꯒꯤ ꯃꯤꯖꯣꯔꯥꯝ ꯆꯪꯈꯤꯕ ꯂꯝꯕꯤꯅꯤ, ꯃꯤꯖꯣꯔꯥꯝ ꯆꯠꯈꯤꯕ ꯂꯝꯕꯤꯅꯤ꯫ ꯁꯤꯗ ꯁꯨꯝ ꯆꯠꯈ꯭ꯔꯒ ꯑꯩꯈꯣꯏꯒꯤ ꯚꯥꯒꯥ, ꯙꯣꯂꯥꯏ, ꯑꯗꯒꯤ ꯂꯩꯂꯥꯄꯨꯔ ꯍꯥꯏꯁꯤ ꯇꯧꯔꯒ ꯃꯤꯖꯣꯔꯥꯝꯒꯤ ꯑꯍꯥꯟꯕ ꯑꯩꯈꯣꯏꯒꯤ ꯆꯦꯛ ꯒꯦꯠ, ꯑꯩꯈꯣꯏꯒꯤ ꯕꯩꯔꯥꯡꯇꯦ ꯑꯁꯤ ꯌꯧꯒꯗꯧꯔꯤꯕꯅꯤ꯫ ꯃꯗꯨ ꯀꯤꯂꯣꯃꯤꯇꯔ ꯆꯥꯎꯔꯥꯛꯅ 21, 22ꯒꯤ ꯃꯅꯨꯡꯗ ꯑꯣꯏꯔꯝꯒꯅꯤ꯫ ꯁ꯭ꯋꯥꯏꯗ ꯂꯩꯔꯤꯕ ꯑꯩꯈꯣꯏꯒꯤ ꯀꯩꯅꯣꯁꯤꯡꯁꯤ, ꯑꯣꯇꯣ ꯔꯤꯛꯁꯣ ꯗ꯭ꯔꯥꯏꯚꯔꯁꯤꯡꯁꯤ ꯑꯌꯥꯝꯕꯅ ꯅꯧꯅ ꯆꯪꯁꯤꯜꯂꯛꯄꯅ ꯅꯝꯕꯅꯤꯅ, ꯕꯪꯒ꯭ꯂꯥꯗꯦꯁ ꯂꯣꯝꯗꯒꯤ ꯀꯩꯔꯣꯝꯗꯒꯤ ꯆꯪꯁꯤꯜꯂꯛꯄ ꯉꯝꯕꯅꯤꯅ, ꯁꯤꯒꯤꯗ ꯑꯩꯈꯣꯏꯒꯤ ꯀꯥꯕꯨꯒꯟꯖꯗꯒꯤ ꯁꯤꯜꯆꯔ ꯌꯧꯕꯁꯤ ꯀꯤꯂꯣꯃꯤꯇꯔ ꯀꯌꯥꯅꯣ ꯍꯥꯏꯁꯦ ꯑꯌꯥꯝꯕ ꯈꯪꯗꯦ, ꯍꯪꯕꯗ ꯑꯈꯪꯕ ꯑꯃꯐꯥꯎ ꯊꯦꯡꯅꯗꯦ꯫ ꯑꯗꯣ ꯆꯥꯎꯔꯥꯛꯅ ꯀꯤꯂꯣꯃꯤꯇꯔ ꯁꯤ 20ꯃꯨꯛ ꯑꯣꯏꯔꯝꯒꯗ꯭ꯔꯥ, 20 ꯐꯥꯔꯝꯒꯗꯧꯕ ꯃꯥꯟꯗꯦ꯫ ꯀꯩꯅꯣꯗ, ꯙꯔꯃꯤꯗꯒꯤ ꯁꯤꯜꯆꯔꯁꯤ ꯀꯤꯂꯣꯃꯤꯇꯔ 28 ꯈꯛꯇ ꯑꯣꯏꯕꯅꯤꯅ, ꯍꯧꯖꯤꯛ ꯑꯩꯈꯣꯏꯒꯤ ꯙꯔꯃꯤꯗꯒꯤ ꯑꯩ ꯀꯤꯂꯣꯃꯤꯇꯔ 8 ꯊꯣꯛꯆꯔꯛꯑꯦ꯫ ꯑꯗꯨ ꯑꯣꯏ ꯇꯥꯔꯗꯤ ꯁꯤꯜꯆꯔꯁꯤ ꯁꯣꯝꯗ ꯑꯩꯈꯣꯏꯒꯤ ꯅꯣꯡꯆꯨꯞ ꯄꯥꯡꯅ ꯆꯠꯈ꯭ꯔꯒ ꯁꯤꯜꯆꯔ ꯇꯥꯒꯗꯧꯔꯤꯕꯅꯤ꯫ ꯄꯨꯖꯥꯅꯤ ꯇꯧꯔꯤꯕꯁꯦ, ꯄꯨꯖꯥꯒꯤ ꯌꯥꯝꯅ ꯂꯥꯡꯉꯤ꯫ ꯁꯤꯅꯤ ꯀꯥꯕꯨꯒꯟꯖ ꯍꯥꯏꯔꯤꯕ ꯃꯐꯝꯁꯤ꯫ ꯕꯖꯥꯔ ꯃꯅꯨꯡꯗꯁꯨ ꯑꯩꯈꯣꯏꯒꯤ ꯃꯩꯇꯩꯒꯤ ꯗꯨꯀꯥꯟꯁꯨ ꯂꯩ꯫ ꯑꯗꯨꯒ ꯕꯖꯥꯔ ꯃꯅꯨꯡꯁꯤꯗꯩꯁꯤꯗ ꯌꯥꯝꯅ ꯅꯨꯡꯉꯥꯏ ꯌꯥꯏꯐꯕ ꯏꯃꯨꯡꯁꯤꯡ ꯃꯅꯨꯡꯗ ꯆꯪꯉꯒꯁꯨ ꯃꯩꯇꯩ ꯃꯌꯥꯝ ꯑꯃ ꯂꯩꯕ ꯃꯐꯝꯅꯤ꯫ ꯑꯗꯨꯒ ꯁꯣꯝꯗ ꯃꯤꯖꯣꯔꯥꯝꯒꯤ ꯂꯝꯕꯤꯗ ꯆꯠꯈ꯭ꯔꯒ ꯙꯂꯥꯏ, ꯚꯒꯥꯒ ꯍꯥꯏꯔꯤꯕ ꯃꯐꯝꯁꯤꯡꯁꯤꯁꯨ ꯃꯩꯇꯩ ꯈꯨꯟ, ꯃꯩꯇꯩ ꯑꯩꯈꯣꯏ ꯁꯣꯔꯣꯛ ꯃꯄꯥꯟꯗꯁꯨ, ꯃꯅꯨꯡꯗꯁꯨ ꯑꯩꯈꯣꯏꯒꯤ ꯇꯥꯕ ꯃꯩꯇꯩ ꯈꯨꯟ ꯂꯩꯕ ꯃꯐꯝꯁꯤꯡꯅꯤ꯫ ꯑꯩ ꯍꯧꯖꯤꯛꯀꯤ ꯑꯩꯅ ꯂꯦꯞꯆꯔꯤꯕ ꯀꯥꯕꯨꯒꯟꯖ ꯍꯥꯏꯕꯁꯤꯗꯤ ꯀꯁꯥꯔꯒꯤ ꯂꯝꯗꯝꯗ ꯈ꯭ꯋꯥꯏꯗꯒꯤ ꯃꯃꯤꯡ ꯆꯠꯄ ꯀꯣꯂꯦꯖꯁꯤꯡꯒꯤ ꯃꯅꯨꯡꯗ ꯑꯃ ꯑꯣꯏꯔꯤꯕ ꯖꯅꯇꯥ ꯀꯣꯂꯦꯖ ꯍꯥꯏꯕꯁꯤꯁꯨ ꯃꯐꯝꯁꯤꯗ ꯂꯩ꯫ ꯖꯅꯇꯥ ꯀꯣꯂꯦꯖꯁꯤꯁꯨ ꯃꯅꯤꯄꯨꯔꯤ ꯗꯤꯄꯥꯔꯠꯃꯦꯟ ꯍꯥꯡꯕ ꯀꯣꯂꯦꯖꯅꯤ꯫ ꯑꯗꯣ ꯑꯩ ꯍꯧꯖꯤꯛ ꯁꯤꯗꯒꯤ इधर से आएगा नूतन बाजार और फिर छिलदुबी। हाँ। और नूतन बाजार कितना किलोमीटर होगा? 2 किलोमीटर। 2 ꯀꯤꯂꯣ꯫ ꯍꯧꯖꯤꯛ ꯁꯤꯗꯒꯤ ꯑꯩ ꯀꯤꯂꯣꯃꯤꯇꯔ 2ꯔꯣꯝ ꯁꯤꯜꯆꯔ ꯂꯣꯝꯗ ꯍꯥꯏꯒꯠꯆꯔꯒ ꯅꯨꯇꯟ ꯕꯖꯥꯔ ꯍꯥꯏꯅ ꯑꯃ ꯊꯦꯡꯅꯒꯅꯤ꯫ ꯑꯗꯨꯗꯒꯤ ꯑꯃꯨꯛ ꯈꯤꯖꯤꯛꯇꯪ ꯀꯤꯂꯣꯃꯤꯇꯔ 1-2 ꯍꯥꯏꯒꯠꯆꯔꯒ ꯁꯤꯜꯗꯨꯕꯤ ꯍꯥꯏꯕ ꯃꯐꯝ ꯊꯦꯡꯅꯖꯒꯅꯤ꯫ ꯁꯤꯜꯗꯨꯕꯤꯗꯒꯤ ꯑꯩ ꯂꯝꯈꯥꯏꯔꯒ ꯑꯩꯈꯣꯏ ꯂꯃꯥꯔꯒꯥꯝ ꯍꯥꯏꯕ ꯈꯨꯡꯒꯪꯁꯤꯗ ꯆꯠꯆꯒꯗꯣꯏꯅꯤ꯫ ꯑꯗꯣ ꯃꯗꯨ ꯌꯧꯔꯒ ꯑꯃꯨꯛ ꯑꯩ ꯈ꯭ꯋꯥꯏꯒꯤ ꯃꯐꯝꯗ ꯄꯥꯎꯗꯝꯖꯔꯛꯀꯦ꯫ ꯑꯩꯅ ꯂꯦꯞꯆꯔꯝꯕ ꯀꯥꯕꯨꯒꯟꯖꯇꯒꯤ ꯀꯤꯂꯣꯃꯤꯇꯔ 2 ꯈꯤꯖꯤꯛꯇꯪ ꯍꯦꯜꯂꯝꯒꯗ꯭ꯔꯥ, 2.5ꯒꯨꯝꯕ ꯐꯥꯔꯝꯒꯗ꯭ꯔꯥ, ꯑꯣꯇꯣ ꯗ꯭ꯔꯥꯏꯚꯔꯁꯤꯡꯅꯗꯤ ꯑꯩꯈꯣꯏꯒꯤ ꯀꯤꯂꯣꯃꯤꯇꯔ 2ꯅꯤ ꯍꯥꯏꯅ ꯍꯥꯏꯔꯛꯏ꯫ ꯑꯗꯣ ꯑꯗꯨ ꯂꯥꯛꯆꯔꯒ ꯍꯧꯖꯤꯛ ꯅꯨꯇꯟ ꯕꯖꯥꯔ ꯍꯥꯏꯕꯁꯤ ꯁꯤꯁꯨ ꯃꯐꯝ ꯆꯥꯅ ꯆꯥꯅ ꯑꯩꯈꯣꯏꯒꯤ ꯌꯥꯝ ꯅꯨꯡꯉꯥꯏ ꯌꯥꯏꯐꯕ ꯃꯩꯇꯩ ꯏꯃꯨꯡꯁꯤꯡ ꯂꯩꯕ ꯀꯩꯅꯣꯅꯤ, ꯕꯖꯥꯔꯅꯤ꯫ ꯃꯁꯤ ꯁꯤꯜꯆꯔꯒꯤ ꯉꯁꯥꯏꯒꯤ ꯀꯥꯕꯨꯒꯟꯖꯇꯨꯗꯒꯤ ꯍꯧꯖꯤꯛꯁꯤ ꯅꯨꯃꯤꯠ ꯈꯔ ꯊꯣꯛꯂꯛꯄ ꯎꯏ꯫ ꯅꯨꯃꯤꯠꯁꯤꯒꯤ ꯃꯇꯨꯡ ꯏꯟꯅꯗꯤ ꯃꯁꯤ ꯃꯈꯥ ꯑꯣꯏꯔꯞꯅ ꯂꯥꯛꯑꯒ ꯁꯤꯜꯆꯔꯒꯤ ꯃꯥꯏꯀꯩꯗ ꯀꯤꯂꯣꯃꯤꯇꯔ 2 ꯂꯥꯞꯄꯒ ꯂꯩꯕꯅꯤ꯫ ꯄꯨꯖꯥꯒꯤ ꯄꯦꯟꯗꯜ ꯌꯥꯝꯅ ꯂꯩꯍꯧꯏ꯫ ꯃꯗꯩꯗ ꯑꯩꯈꯣꯏꯒꯤ ꯃꯩꯇꯩ ꯅꯨꯄꯤꯁꯤꯡ ꯃꯐꯤ ꯅꯥꯟꯅ ꯃꯩꯇꯩꯒꯤ ꯐꯤꯔꯣꯜ ꯁꯦꯠꯂꯦ ꯍꯥꯏꯔꯒ ꯑꯩꯈꯣꯏꯒꯤ ꯑꯉꯥꯡꯁꯤꯡꯒ ꯄꯨꯗꯅ ꯃꯐꯤ ꯃꯔꯣꯜ ꯂꯩꯖꯕ ꯁꯦꯠ ꯆꯥꯗꯅ ꯆꯠꯍꯧꯕ ꯊꯦꯡꯅꯖꯩ꯫ ꯃꯗꯨ ꯂꯧꯖꯔꯛꯇꯕꯅ ꯀꯩꯅꯣꯗ ꯄꯨꯖꯥꯒꯤ ꯄꯦꯟꯗꯜꯁꯤꯡꯗꯨꯗꯒꯤ ꯑꯩꯈꯣꯏꯒꯤ ꯔꯦꯀꯣꯔꯠꯁꯤ ꯌꯥꯝ ꯍꯧꯅ ꯍꯧꯅ ꯑꯩꯈꯣꯏꯒꯤ ꯃꯃꯤꯡ ꯆꯠꯂ ꯆꯠꯂꯕ ꯔꯦꯀꯣꯔꯠꯁꯤꯡ, ꯃꯤꯒꯤ ꯀꯣꯄꯤꯔꯥꯏꯠ ꯂꯩꯕ, ꯃꯁꯤ ꯑꯩꯁꯨ ꯈꯪꯖꯔꯝꯗꯦ꯫ ꯑꯉꯥꯡ ꯅꯨꯄꯥ ꯃꯆꯥ ꯏꯆꯥꯒꯨꯝꯕ ꯑꯃꯅ ꯇꯥꯛꯄꯤꯔꯝꯕꯅꯤ꯫ ꯄꯥꯕꯨꯡ, ꯌꯥꯔꯤꯈꯩ ꯑꯩꯈꯣꯏꯒꯤ ꯌꯨꯇꯨꯕꯀꯤ ꯚꯤꯗꯤꯑꯣ ꯅꯝꯕꯗ ꯑꯩꯈꯣꯏ ꯃꯤꯒꯤ ꯏꯁꯩꯒ ꯈꯣꯡꯉꯝꯕ ꯀꯩꯗꯧꯕ ꯑꯣꯏꯔꯗꯤ ꯇꯥꯍꯟꯕꯤꯒꯅꯨ꯫ ꯃꯗꯨ ꯀꯣꯄꯤꯔꯥꯏꯠꯀꯤ ꯀꯩꯅꯣ ꯇꯧꯗꯅ ꯃꯈꯣꯏꯅ ꯋꯥꯔꯅꯤꯡ ꯆꯥꯕꯅꯤ, ꯑꯗꯒꯤ ꯀꯔꯤ ꯀꯔꯤ ꯍꯥꯏꯕꯅꯆꯤꯡꯕ ꯃꯌꯥꯝ ꯇꯥꯛꯄꯤꯔꯛꯄꯗꯤ ꯑꯩ ꯂꯧꯖꯗꯕꯅꯤ꯫ ꯑꯗꯣ ꯁꯤꯒꯤ ꯅꯨꯇꯟ ꯕꯖꯥꯔꯁꯤ ꯍꯦꯛ ꯂꯥꯟꯊꯣꯛꯄꯒ ꯁꯤꯜꯗꯨꯕꯤ ꯍꯥꯏꯔꯤꯕ ꯃꯐꯝꯁꯤ ꯐꯪꯖꯔꯅꯤ꯫ ꯁꯤꯜꯗꯨꯕꯤꯗꯨꯗꯤꯁꯨ ꯑꯩꯈꯣꯏꯒꯤ ꯃꯩꯇꯩꯁꯤꯡ ꯑꯩꯈꯣꯏꯒꯤ ꯑꯇꯣꯞꯄ ꯃꯤꯇꯣꯞꯁꯤꯡꯒ ꯄꯨꯟꯅ ꯈꯨꯟꯗꯥꯃꯤꯟꯅꯕ ꯂꯝꯗꯝꯅꯤ꯫ ꯃꯗꯨꯗꯒꯤ ꯁꯤꯜꯗꯨꯕꯤ ꯍꯥꯏꯔꯤꯕ ꯃꯐꯝꯁꯤꯒꯤ ꯑꯩꯅ ꯆꯠꯆꯒꯗꯧꯔꯤꯕ ꯂꯝꯃꯥꯜꯒꯥꯃꯩꯁꯤ ꯂꯝꯈꯥꯏꯔꯒ ꯍꯥꯏꯖꯤꯟꯒꯗꯧꯔꯤꯕꯅꯤ꯫ ꯃꯐꯝꯗꯨ ꯌꯧꯔꯒ ꯑꯃꯨꯛ ꯄꯥꯎꯗꯝꯖꯒꯦ꯫ ꯍꯧꯖꯤꯛ ꯑꯩꯈꯣꯏꯒꯤ ꯅꯨꯇꯟ ꯕꯖꯥꯔꯗꯒꯤ ꯀꯤꯂꯣꯃꯤꯇꯔ 1 ꯈꯤꯇꯪ ꯍꯦꯟꯒꯗ꯭ꯔꯥ, ꯑꯗꯨ ꯆꯠꯈꯠꯂꯛꯑꯒ ꯍꯧꯖꯤꯛ ꯑꯩꯈꯣꯏꯒꯤ ꯅꯣꯡꯄꯣꯛ, ꯉꯁꯥꯏ ꯈꯥ ꯑꯣꯏꯔꯞ ꯇꯧꯔꯝꯕꯗꯨ ꯂꯝꯕꯤꯒꯤ ꯃꯇꯨꯡ ꯏꯟꯅ ꯆꯞ ꯆꯥꯅ ꯅꯣꯡꯆꯨꯞ ꯄꯥꯡꯅ ꯆꯠꯂꯦ꯫ ꯃꯁꯤꯅ ꯁꯤꯜꯆꯔ ꯆꯠꯈ꯭ꯔꯤꯕꯅꯤ꯫ ꯑꯗꯣ ꯁꯤꯜꯆꯔꯁꯤ ꯁ꯭ꯋꯥꯏꯗꯒꯤ ꯀꯤꯂꯣꯃꯤꯇꯔꯁꯤ 16ꯀꯨꯝꯕ ꯑꯣꯏꯔꯝꯕ ꯇꯥꯏ꯫ ꯑꯗꯒꯤ ꯑꯩꯈꯣꯏ ꯁꯤꯗꯩꯁꯤꯗ ꯅꯣꯡꯆꯨꯞ ꯄꯥꯡꯅ ꯆꯪꯈ꯭ꯔꯤꯕ ꯂꯝꯕꯤꯁꯤꯗ ꯃꯥꯡꯗ ꯎꯔꯤꯕ ꯈꯨꯟꯁꯤ ꯑꯩꯈꯣꯏꯒꯤ ꯂꯃꯥꯔꯒꯥꯝ ꯈꯨꯟꯅꯤ꯫ ꯃꯁꯤ ꯂꯃꯥꯔꯒꯥꯝꯁꯤ ꯀꯌꯥꯝꯅ ꯑꯀꯣꯏꯕꯗ ꯀꯅꯥ ꯀꯅꯥ ꯂꯩꯕ ꯑꯩ ꯈꯪꯖꯗꯦ, ꯑꯗꯣ ꯑꯩ ꯃꯐꯝꯗꯨ ꯌꯧꯔꯒ ꯍꯪꯖꯒꯦ꯫ ꯑꯗꯨꯒ ꯑꯩꯅ ꯉꯁꯥꯏ ꯄꯟꯖꯕ ꯁꯤꯜꯗꯨꯕꯤ ꯍꯥꯏꯔꯤꯁꯤ ꯃꯥꯡꯗ ꯎꯔꯤꯕꯁꯤꯅꯤ꯫ ꯁꯤꯅ ꯁꯤꯒꯤ ꯂꯝꯈꯥꯏ ꯖꯒꯥꯁꯤ ꯀꯥꯖꯤꯗꯣꯔ ꯍꯥꯏꯅ ꯀꯧꯋꯦ ꯍꯥꯏꯌꯦ꯫ ꯀꯥꯖꯤꯗꯣꯔ ꯍꯥꯏꯕ ꯃꯐꯝꯁꯤꯗꯒꯤ ꯑꯩꯈꯣꯏꯒꯤ ꯂꯃꯥꯔꯒ꯭ꯔꯥꯝ ꯈꯨꯡꯒꯪꯁꯤ ꯑꯩꯈꯣꯏꯒꯤ ꯀꯩꯅꯣ ꯄꯥꯡꯅ, ꯅꯣꯡꯆꯨꯞ ꯄꯥꯡꯅ ꯆꯪꯒꯗꯣꯔꯤꯕꯅꯤ꯫ ꯑꯩ ꯂꯃꯥꯔꯒ꯭ꯔꯥꯝꯗꯣ ꯆꯪꯖꯔꯒ ꯑꯃꯨꯛ ꯄꯥꯎꯗꯝꯖꯔꯛꯀꯦ꯫ ꯂꯝꯈꯥꯏꯗꯒꯤ ꯑꯩ ꯆꯪꯁꯤꯜꯂꯛꯄꯁꯤ, ꯁꯤꯒꯤ ꯂꯝꯕꯤꯁꯤꯗꯩꯁꯤꯗ ꯆꯪꯁꯤꯜꯂꯛꯄꯁꯤ ꯀꯤꯂꯣꯃꯤꯇꯔ 1 ꯈꯔ ꯍꯦꯜꯂꯝꯃꯅꯤ꯫ ꯃꯁꯤ ꯈꯨꯟꯅꯤ, ꯑꯩꯈꯣꯏꯒꯤ ꯕꯪꯒꯥꯂꯤ ꯍꯤꯟꯗꯨ, ꯕꯪꯒꯥꯂꯤ ꯃꯨꯁꯜꯃꯥꯟꯁꯤꯡꯒꯤ ꯈꯨꯟꯁꯤ ꯌꯨꯝ ꯀꯨꯡꯅ ꯇꯥꯕ ꯈꯨꯟ ꯑꯃ ꯂꯥꯟꯁꯤꯜꯂꯛꯑꯦ꯫ ꯑꯗꯨꯒ ꯑꯩꯅ ꯍꯪꯖꯕꯗ ꯁꯤꯒꯤ ꯊꯣꯡꯁꯤꯗꯒꯤꯁꯨ ꯈꯔ ꯆꯠꯈꯤꯗꯧ ꯋꯥꯠꯂꯤ꯫ ꯃꯩꯇꯩꯅ ꯇꯥꯔꯤꯕꯁꯦ ꯊꯣꯡ ꯑꯃ ꯂꯩꯔꯝꯃꯤ꯫ ꯑꯗꯣ ꯈꯔ ꯁꯥꯡꯅ, ꯍꯥꯏꯗꯤ ꯍꯦꯛ ꯂꯝꯈꯥꯏ, ꯀꯥꯖꯤꯗꯣꯔ ꯂꯝꯈꯥꯏ ꯍꯥꯏꯖꯤꯜꯂꯛꯄꯗꯒꯤꯗꯤ ꯈꯨꯟꯁꯤ ꯑꯩꯈꯣꯏꯒꯤ ꯕꯪꯒꯥꯂꯤꯁꯤꯡ, ꯕꯪꯒꯥꯂꯤ ꯃꯨꯁꯜꯃꯥꯟꯁꯤꯡꯒꯤ ꯐꯤꯖꯣꯜ ꯁꯦꯠꯄꯁꯨ ꯎꯖꯩ꯫ ꯑꯗꯨꯒ ꯍꯤꯟꯗꯨꯒꯤ ꯀꯩꯅꯣꯗ ꯍꯤꯟꯗꯨꯅꯤ ꯍꯥꯏꯅ ꯈꯪꯅ ꯇꯧꯕꯁꯨ ꯂꯩ꯫ ꯑꯗꯨꯒ ꯑꯣꯇꯣ ꯔꯤꯛꯁꯣꯁꯤꯗ ꯇꯣꯡꯈꯤꯕꯁꯤꯡꯁꯨ ꯕꯪꯒꯥꯂꯤ ꯃꯨꯁꯜꯃꯥꯟꯁꯤꯡ ꯕꯨꯔꯈꯥ ꯎꯞꯄꯤ ꯅꯨꯄꯤꯁꯤꯡ ꯇꯣꯡꯈ꯭ꯔꯤ꯫ ꯀꯌꯥꯝ ꯆꯪꯉꯒ ꯂꯩꯒꯗꯕꯅꯣ ꯑꯩ ꯇꯥꯡꯒꯥꯡꯕ ꯈꯪꯖꯗ꯭ꯔꯦ꯫ ꯑꯩ ꯃꯃꯥꯡꯗ ꯑꯃꯨꯔꯛ ꯂꯥꯛꯆꯈ꯭ꯔꯕꯅꯤ꯫ ꯑꯩ ꯃꯐꯝꯗꯨ ꯌꯧꯔꯒ ꯑꯃꯨꯛ ꯑꯩ ꯄꯥꯎꯗꯝ꯫ ꯑꯩꯅ ꯍꯧꯖꯤꯛ ꯂꯦꯞꯆꯔꯝꯕ ꯊꯣꯡꯗꯨꯗꯒꯤꯗꯤ ꯍꯦꯛ ꯂꯥꯟꯊꯣꯛꯄꯒ ꯑꯩꯈꯣꯏꯒꯤ ꯕꯪꯒꯥꯂꯤꯁꯤꯡꯒꯤ ꯌꯨꯝ ꯑꯃ ꯑꯅꯤꯈꯛ ꯂꯩꯔꯦꯔꯒ ꯑꯩꯈꯣꯏꯒꯤ ꯂꯝꯕꯔꯒꯥꯝꯒꯤ ꯃꯩꯇꯩ ꯇꯥꯕꯁꯤ ꯑꯗꯨꯝ ꯍꯧꯔꯝꯃꯦ꯫ ꯑꯗꯣ ꯄꯨꯖꯥꯒꯤ ꯌꯥꯝ ꯐꯖꯅ ꯑꯁꯣꯝꯗ ꯑꯩꯁꯤ ꯑꯣꯏꯔꯣꯝꯗ ꯍꯥꯏꯖꯤꯜꯂꯛꯑꯦ꯫ ꯍꯥꯏꯖꯤꯜꯂꯛꯑꯒ ꯁꯤꯗꯩꯁꯤꯗ ꯃꯔꯤ ꯐꯥꯡꯕ ꯑꯃ ꯂꯩꯔꯝꯃꯤ꯫ ꯃꯔꯤ ꯐꯥꯡꯕꯁꯤꯗꯩꯁꯤꯗ ꯑꯩ ꯍꯪꯖꯒꯦ, ꯃꯩꯇꯩ ꯏꯅꯥꯎꯁꯤꯡ ꯑꯃꯁꯨ ꯑꯩꯈꯣꯏꯒꯤ ꯗꯨꯀꯥꯟꯒ ꯇꯧꯔꯤ꯫ ꯑꯗꯣ ꯗꯨꯀꯥꯟꯒꯁꯨ ꯀꯩꯅꯣ ꯃꯥꯏꯀꯩ ꯃꯥꯏꯀꯩꯁꯤ ꯑꯩꯈꯣꯏꯒꯤ ꯄꯨꯖꯥꯒꯤ ꯃꯇꯝꯅꯤꯅ ꯌꯥꯝ ꯅꯨꯡꯁꯤꯕꯅꯤ꯫ ꯑꯗꯩꯗ ꯁꯤꯗꯩꯁꯤꯗ ꯈꯨꯟꯒꯤ ꯑꯣꯏꯅ ꯇꯧꯍꯧꯔꯤꯕ ꯄꯨꯖꯥꯁꯤꯗꯩꯁꯤꯗ, ꯑꯗꯒꯤ ꯑꯩꯈꯣꯏꯒꯤ ꯒꯥꯌꯇ꯭ꯔꯤ ꯃꯟꯇ꯭ꯔ ꯌꯥꯝ ꯍꯧꯅ ꯈꯣꯡꯍꯧꯏ, "ꯑꯣꯝ ꯚꯨ ꯚꯨꯕ ꯁ꯭ꯋ ꯇꯠꯁꯕꯤꯇꯨꯔ ꯕꯔꯦꯅ꯭ꯌꯪ", ꯑꯩꯈꯣꯏꯒꯤ ꯇꯧꯗꯅ ꯈꯣꯡꯍꯧꯏ꯫ ꯑꯗꯨꯅ ꯑꯩ ꯃꯐꯝꯗꯨ ꯆꯪꯖꯔꯛꯇ꯭ꯔꯦ꯫ ꯑꯩ ꯍꯥꯟ ꯆꯪꯉꯒ ꯑꯩ ꯍꯥꯏꯖꯔꯒ, ꯁꯤ ꯂꯝꯕꯤ ꯃꯔꯤ ꯐꯥꯡꯕꯁꯤꯗ, ꯏꯅꯥꯎ ꯁꯣꯝꯗ ꯊꯣꯛꯈ꯭ꯔꯤꯁꯦ, ꯁꯤ ꯀꯗꯥꯏ ꯇꯥꯗꯣꯏꯅꯣ? ꯁꯤꯜꯆꯔ ꯀꯗꯥꯏꯋꯥꯏ ꯊꯣꯛꯇꯣꯏꯅꯣ? ꯀꯔꯤ ꯘꯥꯠ ꯑꯃ? ꯁꯣꯅꯥꯕꯥꯔꯤ ꯘꯥꯠꯇ꯫ ꯑꯣ, ꯁꯣꯅꯥꯕꯥꯔꯤ ꯘꯥꯠ ꯍꯥꯏꯅ ꯇꯥꯎꯟ ꯑꯃ, ꯑꯍꯥꯟꯕ ꯁꯤꯜꯆꯔꯗꯒꯤ ꯑꯩꯈꯣꯏꯒꯤ ꯉꯁꯥꯏꯒꯤ ꯀꯥꯕꯨꯒꯟꯖ, ꯑꯩꯈꯣꯏꯒꯤ ꯃꯤꯖꯣꯔꯥꯝ ꯆꯪꯕ ꯂꯝꯕꯤꯗꯨꯗ ꯂꯥꯛꯑꯒ ꯑꯍꯥꯟꯕ ꯑꯩꯈꯣꯏꯒꯤ ꯇꯥꯎꯟ ꯁꯣꯅꯥꯕꯥꯔꯤ ꯘꯥꯠ ꯍꯥꯏꯅ ꯑꯃ ꯂꯩ꯫ ꯃꯗꯨꯗꯁꯨ, ꯑꯗꯨꯗꯒꯤ ꯆꯪꯕꯁꯨ ꯂꯝꯕꯔꯒꯥꯝꯁꯤ ꯆꯪꯕ ꯌꯥꯏ ꯍꯥꯏꯕ ꯈꯪꯖꯔꯦ꯫ ꯏꯅꯥꯎ, ꯀꯩꯅꯣꯝꯇ ꯍꯪꯖꯒꯦ, ꯑꯩꯈꯣꯏꯒꯤ ꯑꯥꯏꯖꯣꯜꯗ ꯂꯩꯔꯝꯕꯅꯤ ꯇꯥꯃꯣꯒꯤ ꯃꯌꯨꯝꯁꯤꯕꯨ? ꯇꯥꯃꯣ ꯏꯕꯣꯆꯧꯕ ꯑꯣꯏꯅ ꯂꯩꯈꯤꯗ꯭ꯔꯦꯅꯦ ꯃꯥꯗꯤ꯫ ꯈꯤꯇꯪ ꯆꯠꯂꯒ꯫ ꯑꯣ, ꯑꯗꯨ ꯑꯃꯨꯛꯇ ꯆꯪꯒꯦꯅ ꯂꯥꯛꯆꯕ꯫ ꯁꯤꯅ ꯂꯝꯕꯔꯒꯥꯝ ꯀꯔꯤ ꯂꯩꯀꯥꯏꯅꯣ? ꯂꯝꯕꯔꯒꯥꯝ ꯈꯨꯃꯟ꯫ ꯈꯨꯟ ꯌꯥꯝ ꯆꯥꯎꯋꯤꯅꯦ ꯁꯤꯗꯤ, ꯂꯝꯕꯔꯒꯥꯝꯁꯤꯁꯨ꯫ ꯃꯩꯇꯩ ꯉꯥꯛꯇꯅꯤ꯫ ꯀꯤꯂꯣꯃꯤꯇꯔ ꯀꯌꯥꯃꯨꯛ ꯑꯣꯏꯅꯤ ꯁꯤ? ꯑꯃꯗꯤ ꯐꯥꯔꯣꯏꯕ, ꯄꯨꯟꯅ ꯃꯩꯇꯩ ꯉꯥꯛꯇꯅꯦꯕ꯫ ꯑꯣ, ꯑꯩ ꯑꯃꯨꯛꯇ ꯆꯠꯆꯔꯨꯒꯦꯀꯣ꯫ ꯁꯤꯗ ꯁꯨꯝ ꯆꯠꯂꯒ ꯃꯣꯏ ꯀꯔꯤꯅꯣ, ꯑꯁꯤꯗ ꯀꯔꯤ ꯇꯧꯔꯤꯒꯦ? ꯄꯨꯖꯥꯒꯤ, ꯗꯦꯕꯤ ꯄꯨꯖꯥ, ꯂꯅꯥꯏ ꯀꯠꯄꯗꯣ꯫ ꯂꯅꯥꯏ ꯌꯥꯝ ꯀꯠꯅꯩꯅꯦ, ꯆꯥꯎ ꯆꯥꯎꯅ꯫ ꯀꯩ ꯍꯥꯏꯕ? ꯄꯨꯖꯥꯁꯤ ꯂꯅꯥꯏ ꯌꯨꯝꯗꯁꯨ ꯌꯥꯝ ꯆꯥꯎ ꯆꯥꯎ꯫ ꯂꯅꯥꯏꯒꯤ ꯇꯧꯕꯅꯤ꯫ ꯁꯤ ꯂꯅꯥꯏꯒꯤ ꯇꯧꯕꯅꯦꯕ꯫ ꯑꯣ, ꯑꯣ꯫ ꯑꯣꯖꯥ ꯀꯗꯥꯏꯒꯤꯅꯣ? ꯑꯩꯗꯤ ꯏꯝꯐꯥꯜꯒꯤꯅꯦ, ꯑꯗꯣ ꯑꯩ ꯕꯣꯟ ꯇꯔꯥꯄꯨꯔꯗ ꯂꯥꯛꯆꯕꯗꯨꯗ ꯏꯇꯩꯃꯒꯤ ꯃꯅꯥꯛꯇ ꯑꯃꯨꯛꯇꯪ ꯆꯪꯖꯔꯨꯒꯦꯅ ꯇꯧꯕꯅꯤ꯫ ꯑꯗꯣ, ꯑꯣ, ꯁꯤꯗꯩꯗ ꯀꯌꯥꯝ ꯆꯪꯉꯤꯒꯦ ꯃꯥꯒꯤ ꯏꯇꯩꯃ ꯍꯣꯏꯒꯤ? ꯑꯥꯗ ꯑꯣꯇꯣ ꯑꯃ ꯂꯦꯞꯄꯤꯁꯦ꯫ ꯍꯣꯏ꯫ ꯁ꯭ꯋꯥꯏꯁꯤꯗꯅꯤ꯫ ꯑꯣ, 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 ꯑꯩ ꯑꯃꯨꯛꯇ ꯆꯠꯆꯔꯨꯒꯦ꯫ ꯑꯩ ꯉꯁꯥꯏꯈꯩ ꯏꯇꯩꯃ ꯑꯩꯅ ꯎꯅꯖꯒꯦꯅ ꯂꯥꯛꯄꯗꯣ ꯑꯩ ꯎꯅꯖꯔꯦ꯫ ꯏꯇꯩꯃꯒꯤ ꯌꯨꯝꯅꯤ꯫ ꯏꯇꯩꯃꯒꯤ ꯗꯁꯥꯁꯤꯅ ꯃꯆꯥꯅꯨꯄꯤ ꯑꯅꯤ ꯄꯣꯛꯏ, ꯅꯨꯄꯥ ꯑꯃꯈꯛ꯫ ꯅꯨꯄꯥꯗꯨ ꯍꯥꯟꯅ ꯗꯦꯜꯂꯤ ꯂꯩꯔꯝꯕꯗꯒꯤ ꯍꯧꯖꯤꯛ ꯒꯨꯋꯥꯍꯥꯇꯤꯗ ꯂꯩꯔꯦ꯫ ꯑꯗꯒꯤ ꯃꯆꯥꯅꯨꯄꯤ ꯑꯃꯅ ꯂꯈꯤꯄꯨꯔꯗ ꯌꯥꯝ ꯅꯨꯡꯉꯥꯏ ꯌꯥꯏꯐꯅ ꯄꯥꯜꯂꯤ, ꯏꯆꯥ ꯃꯣꯃꯣꯇꯥꯕꯤ꯫ ꯑꯗꯨꯒ ꯅꯥꯎꯕꯤꯅ ꯑꯃꯁꯨ ꯂꯩ, ꯑꯗꯨꯗꯤ ꯃꯥ ꯁꯤꯗꯩꯁꯤꯗ ꯅꯛꯅ ꯂꯩ꯫ ꯏꯇꯩꯃ ꯃꯊꯟꯗ ꯌꯨꯝ ꯀꯩꯗꯤ ꯑꯗꯨꯝ ꯃꯔꯥꯡ ꯀꯥꯏꯅ ꯇꯥꯃꯣ ꯌꯥꯝ ꯂꯨꯅ ꯆꯥꯟꯅ ꯇꯧꯕꯤꯔꯝꯕꯅꯤ꯫ ꯃꯣꯏ ꯈꯦꯇ꯭ꯔꯤꯃꯌꯨꯝ ꯀꯣꯂꯨꯞꯅꯤ꯫ ꯑꯗꯨꯒ ꯃꯁꯤꯒꯤ ꯃꯇꯨꯡꯗ ꯑꯩ ꯌꯨꯝ ꯑꯃ ꯑꯅꯤꯁꯨ ꯑꯩ ꯂꯩꯀꯥꯏꯒꯤ ꯆꯪꯖꯔꯝꯒꯦ, ꯂꯩꯀꯥꯏꯒꯤ ꯑꯍꯜ ꯑꯃ ꯑꯅꯤꯁꯨ ꯑꯩ ꯋꯥꯔꯤ ꯁꯥꯖꯒꯦ꯫ ꯁꯤꯒꯤ ꯌꯨꯝꯁꯤꯗ ꯑꯣꯖꯥꯅꯤ ꯀꯜꯌꯥꯅꯤ ꯀꯧꯕꯤ ꯑꯃ ꯂꯩ ꯍꯥꯏꯗꯅ ꯏꯇꯩꯃꯈꯣꯏꯒꯤ ꯃꯅꯥꯎꯅꯨꯄꯤꯁꯤꯡ ꯑꯣꯏꯒꯗ꯭ꯔꯥ? ꯑꯗꯣ ꯁꯨꯝ ꯑꯃꯨꯛꯇ ꯁꯨꯝ ꯎꯅꯖꯔꯝꯒꯦ꯫ ꯆꯥꯛ ꯊꯣꯡꯒꯗꯕꯗꯣ ꯊꯣꯡꯖꯔꯨꯔꯣ꯫ ꯑꯩ ꯉꯥꯏꯍꯥꯛ ꯑꯣꯖꯥ ꯀꯜꯌꯥꯅꯤꯒ ꯋꯥꯔꯤ ꯁꯥꯔ ꯃꯇꯨꯡꯗ ꯉꯥꯏꯍꯥꯛ ꯈꯨꯜꯂꯛ ꯏꯔꯛꯀꯤ ꯌꯨꯝ ꯑꯃ ꯑꯅꯤꯒ꯫ ꯁꯦ ꯑꯍꯥꯟꯕ ꯎꯕꯗ ꯑꯅꯣꯛ ꯎꯞꯁꯤꯜꯂꯨꯒꯦꯅ ꯊꯣꯛꯈꯤꯕꯅꯦ꯫ ꯑꯣꯖꯥ, ꯑꯩ ꯀꯩꯅꯣ ꯁꯅꯥꯊꯣꯡ ꯑꯣꯏꯅ ꯃꯦꯒꯥꯖꯤꯟ ꯑꯃ ꯑꯃꯨꯛꯇ ꯇꯥꯕꯤꯈꯤꯗ꯭ꯔꯤꯕ꯭ꯔꯥ ꯃꯃꯥꯡ? ꯇꯥꯔꯦ꯫ ꯑꯗꯨꯒꯤ ꯃꯅꯤꯟꯗ꯭ꯔ ꯀꯣꯟꯁꯝꯃꯩꯗꯨꯅꯤ꯫ ꯑꯗꯣ ꯑꯩꯁꯦ ꯍꯧꯖꯤꯛ ꯌꯨꯇꯨꯕꯔ ꯑꯃ ꯑꯣꯏꯔꯦ, ꯀꯨꯏꯗ꯭ꯔꯤ꯫ ꯑꯗꯣ ꯀꯁꯥꯔꯒꯤ ꯑꯗꯒꯤ ꯍꯣꯖꯥꯏꯔꯣꯝꯒꯤ ꯈꯨꯟ ꯁꯨꯝ ꯆꯪꯉ ꯆꯪꯉꯒꯕ ꯑꯩꯅ ꯁꯨꯝ ꯈꯨꯟꯒꯤ ꯇꯧꯕꯗ ꯃꯌꯥꯝꯅꯁꯨ ꯌꯥꯝ ꯄꯥꯝꯕꯤꯌꯦꯕ꯫ ꯑꯗ ꯂꯝꯃꯒ ꯏꯇꯩꯃꯒꯤ ꯇꯥꯃꯣꯁꯦ ꯋꯥꯡꯈꯩꯔꯥꯛꯄꯝꯅꯤꯅ ꯃꯣꯏꯗꯤ, ꯑꯁ, ꯃꯣꯏꯅ ꯑꯥꯏꯖꯣꯜꯗ ꯑꯩꯈꯣꯏꯅ ꯂꯩꯖꯔꯤꯉꯩꯗ ꯃꯆꯥ ꯃꯅꯥꯎꯗꯧꯅ ꯇꯧꯕꯤꯕ꯫ ꯑꯗ ꯇꯥꯃꯣ ꯂꯩꯈꯤꯗ꯭ꯔꯦꯁꯦ ꯍꯟꯗꯛꯇ ꯈꯪꯉꯦꯕ꯫ ꯑꯗꯣ ꯑꯦꯅꯤꯋꯦ, ꯑꯣꯖꯥ, ꯀꯩꯅꯣꯗ, ꯀꯗꯥꯏꯗ, ꯅꯨꯇꯟ ꯕꯖꯥꯔꯗꯔꯣ? ꯅꯠꯇꯦ, ꯀꯔꯤꯕ? ꯀꯩꯅꯣꯗ ꯑꯩꯈꯣꯏꯒꯤ ꯁꯣꯅꯥꯏꯕꯥꯔꯤ ꯘꯥꯠ꯫ ꯁꯣꯅꯥꯏꯕꯥꯔꯤ ꯘꯥꯠꯇ ꯃꯣꯏꯅꯨ ꯂꯧꯖꯒꯦ ꯍꯥꯌꯔ ꯁꯦꯀꯦꯟꯗꯔꯤ ꯂꯩꯌꯦꯕ꯫ ꯍꯥꯌꯔ ꯁꯦꯀꯦꯟꯗꯔꯤꯁꯦ ꯑꯣꯖꯥ ꯀꯔꯤ ꯁꯕꯖꯦꯛꯀꯤ ꯑꯣꯖꯥ ꯑꯣꯏꯕꯤꯔꯤꯅꯣ? ꯑꯩꯁꯦ ꯍꯥꯌꯔ ꯁꯦꯀꯦꯟꯗꯔꯤꯁꯨ ꯁꯦꯀꯦꯟꯗꯔꯤ ꯁꯦꯛꯁꯟꯗꯅꯦꯕ꯫ ꯑꯗꯣ ꯑꯍꯥꯟꯕꯗ ꯑꯩꯁꯦ ꯃꯅꯤꯄꯨꯔ ꯄꯣꯁꯇ ꯆꯪꯕꯅꯦꯕ꯫ ꯑꯗꯣ ꯃꯩꯇꯩ ꯁꯥꯇ꯭ꯔꯁꯦ ꯋꯥꯠꯂꯤ, ꯂꯩꯇꯦ ꯍꯥꯏꯖꯩ ꯑꯃꯔꯣꯝꯗ꯫ ꯑꯃꯈꯛ꯫ ꯑꯗꯣ ꯑꯗꯨꯝ ꯍꯣꯏ, ꯀ꯭ꯂꯥꯁ 10ꯗ ꯃꯩꯇꯩ ꯁꯥꯇ꯭ꯔ ꯑꯅꯤ ꯑꯗꯨꯝ ꯇꯥꯛꯏ, ꯅꯨꯄꯤ ꯃꯆꯥꯅꯤ ꯈꯔ ꯌꯥꯎꯔꯤ꯫ ꯑꯗꯣ ꯑꯇꯩ ꯑꯇꯣꯞꯄꯗꯤ ꯑꯗꯨꯝ ꯍꯥꯟꯅ ꯏꯪꯂꯤꯁ ꯂꯧꯔꯝꯃꯤ, ꯑꯗꯣ ꯍꯧꯖꯤꯛ ꯑꯃꯨꯛ ꯑꯣꯖꯥꯁꯦ ꯃꯁꯤꯡ ꯁꯨꯝ ꯌꯥꯝꯈꯠꯂꯛꯑꯕꯅꯤꯅꯅꯦ꯫ ꯑꯗꯩ ꯑꯗꯨꯝ ꯁꯣꯁꯦꯜ ꯁ꯭ꯇꯗꯤꯁꯀꯨꯝꯕ ꯑꯗꯨꯝ ꯇꯥꯛꯏ꯫ ꯆꯍꯤ ꯀꯌꯥ ꯂꯩꯔꯤꯒꯦ ꯑꯣꯖꯥ? ꯑꯩꯁꯦ ꯑꯗꯨꯝ ꯆꯍꯤ 2.5, 3 ꯐꯥꯔꯛꯇ꯭ꯔꯦ꯫ 2000 ꯐꯥꯔꯛꯇ꯭ꯔꯦꯕ꯫ ꯑꯗꯣ ꯍꯧꯖꯤꯛꯇꯤ ꯀꯔꯤ ꯁꯕꯖꯦꯛ ꯇꯥꯛꯄꯤꯔꯦ? ꯍꯧꯖꯤꯛꯁꯦ ꯑꯗꯨꯝ ꯁꯣꯁꯦꯜ ꯁ꯭ꯇꯗꯤꯁꯀꯨꯝꯕ ꯀ꯭ꯂꯥꯁ, ꯃꯣꯏꯅ ꯑꯩꯁꯦ ꯑꯗꯨꯝ ꯂꯣꯋꯔ ꯀ꯭ꯂꯥꯁꯇ ꯄꯤꯌꯦꯕ꯫ ꯌꯥꯝ ꯀꯩꯅꯣꯗ ꯄꯤꯗꯦ꯫ ꯑꯩꯈꯣꯏ ꯁ꯭ꯇꯥꯐꯁꯦ ꯌꯥꯝꯕꯅꯤꯅꯅꯦ꯫ ꯑꯗ ꯑꯩꯗꯤ ꯑꯗꯨꯝ ꯃꯩꯇꯩ, ꯃꯅꯤꯄꯨꯔꯤ ꯃꯤꯗꯤꯌꯝꯗꯩ ꯄꯥꯁ ꯇꯧꯕꯅꯤꯅꯅꯦ, ꯕꯦꯡꯒꯣꯂꯤꯁꯦ ꯈꯔ ꯋꯥꯠꯂꯦꯕꯀꯣ꯫ ꯑꯗꯣ ꯍꯧꯖꯤꯛꯇꯤ ꯑꯗꯨꯝ ꯑꯣꯏꯔ ꯑꯣꯏꯔꯕꯅꯤꯅ ꯇꯞꯅ ꯇꯞꯅ ꯑꯗꯨꯝ ꯈꯔ ꯈꯔꯗꯤ꯫ ꯑꯗꯨ ꯂꯝꯃꯥꯒ꯭ꯔꯥꯝꯁꯦ ꯑꯣꯖꯥ ꯍꯣꯏꯒꯨꯝꯕꯤ, ꯑꯩꯈꯣꯏ ꯁꯔꯀꯥꯔꯒꯤ ꯁ꯭ꯀꯨꯜꯗ ꯑꯣꯖꯥ ꯑꯣꯏꯕ, ꯀꯣꯂꯦꯖ ꯑꯣꯖꯥ ꯑꯣꯏꯕꯒꯁꯦ ꯀꯌꯥꯝ ꯂꯩ, ꯑꯣꯖꯥ? ꯂꯝꯃꯥꯒ꯭ꯔꯥꯝ ꯂꯩ, ꯑꯌꯥꯝꯕ ꯑꯗꯨꯝ ꯃꯄꯥꯟꯗ ꯂꯩꯅꯕ ꯌꯥꯎꯏ꯫ ꯑꯌꯥꯝꯕ ꯑꯗꯨꯝ ꯑꯩꯈꯣꯏꯒꯤ ꯔꯤꯇꯥꯌꯔ ꯑꯣꯏꯅꯕꯁꯨ ꯌꯥꯎꯔꯦ꯫ ꯍꯧꯖꯤꯛꯇꯤ ꯑꯗꯨꯝ ꯍꯧꯖꯤꯛ ꯍꯧꯖꯤꯛꯁꯦ ꯑꯗꯨꯝ ꯈꯔ ꯂꯩ꯫ ꯑꯗꯒꯤ ꯍꯟꯗꯛ ꯑꯉꯥꯡꯁꯤꯡ ꯑꯩꯈꯣꯏ ꯇꯦꯠ ꯄꯥꯁ ꯇꯧꯗꯨꯅ ꯑꯣꯏꯕꯁꯨ ꯅꯨꯄꯤ ꯃꯆꯥ, ꯅꯤꯄꯥ ꯃꯆꯥ ꯌꯥꯝ ꯂꯩ ꯑꯗꯨ꯫ ꯑꯣ꯫ ꯑꯇꯩ ꯁꯔꯀꯥꯔꯒꯤ ꯗꯣꯛꯇꯔ, ꯏꯟꯖꯤꯅꯤꯌꯥꯔ ꯊꯣꯛꯄ꯭ꯔꯥ ꯂꯝꯃꯥꯒ꯭ꯔꯥꯝꯁꯤꯕꯣ? ꯊꯣꯛꯏ, ꯊꯣꯛꯏ꯫ ꯏꯟꯖꯤꯅꯤꯌꯥꯔ ꯑꯣꯏꯕ ꯑꯃꯅꯤ ꯂꯩ, ꯑꯗꯩ ꯗꯣꯛꯇꯔꯁꯨ, ꯗꯣꯛꯇꯔ ꯑꯃ ꯂꯩ, ꯑꯩꯈꯣꯏ ꯗꯣꯛꯇꯔ ꯀꯩꯅꯣꯅ, ꯋꯥꯡꯈꯩ ꯃꯌꯨꯝꯅꯦꯕ꯫ ꯋꯥꯡꯈꯩꯔꯥꯛꯄꯝ ꯍꯥꯏꯇꯥꯔꯦ꯫ ꯗꯣꯛꯇꯔ ꯃꯣꯅꯤꯟꯗ꯭ꯔꯣ ꯍꯥꯏꯅ ꯑꯃ ꯂꯩ꯫ ꯑꯣ, ꯗꯥꯛꯇꯔ ꯃꯣꯅꯤꯟꯗ꯭ꯔꯣ, ꯑꯩ ꯃꯃꯤꯡ ꯇꯥꯔꯦꯅꯦ꯫ ꯑꯗꯒꯤ ꯀꯩꯅꯣꯗꯤ, ꯑꯥꯔꯃꯤ ꯑꯣꯐꯤꯁꯥꯔꯒꯗꯤ ꯂꯩꯕ꯭ꯔꯣ? ꯄꯨꯂꯤꯁ ꯑꯣꯐꯤꯁꯥꯔ, ꯑꯥꯔꯃꯤ ꯑꯣꯐꯤꯁꯥꯔꯒꯗꯤ? ꯑꯥꯔꯃꯤ ꯑꯣꯐꯤꯁꯥꯔꯒꯨꯝꯕ ꯑꯩꯈꯣꯏꯒꯤ ꯂꯩ, ꯑꯗꯨꯒꯤ ꯄꯥꯏꯂꯣꯠꯇꯁꯨ ꯂꯩꯔꯦ꯫ ꯄꯥꯏꯂꯣꯠ ꯑꯣꯐꯤꯁꯥꯔ ꯑꯅꯤ ꯂꯩꯔꯦ꯫ ꯆꯥꯎꯔꯥꯛꯅ ꯑꯣꯖꯥ, ꯂꯝꯃꯥꯒ꯭ꯔꯥꯝꯁꯤ ꯃꯩꯇꯩ ꯌꯨꯝꯊꯣꯡ ꯀꯌꯥꯃꯨꯛ ꯇꯥꯔꯝꯒꯅꯤ? ꯃꯃꯥꯡ ꯂꯩꯀꯥꯏ, ꯃꯅꯤꯡ ꯂꯩꯀꯥꯏ, ꯃꯌꯥꯏ ꯂꯩꯀꯥꯏ? ꯃꯩꯇꯩ ꯌꯨꯝꯊꯣꯡꯁꯦ ꯑꯗꯨꯝ 200ꯔꯣꯝ ꯑꯣꯏꯒꯗ꯭ꯔꯥ? 200ꯔꯣꯝ, 200ꯔꯣꯝ ꯑꯣꯏꯅ꯫ ꯑꯗ ꯈꯨꯡꯒꯪꯒꯤ ꯑꯣꯏꯅ ꯀꯩꯅꯣꯗꯤ ꯂꯩꯕ꯭ꯔꯣ? ꯑꯩꯈꯣꯏꯒꯤ ꯁ꯭ꯀꯨꯜ ꯂꯩꯕ꯭ꯔꯣ, ꯃꯩꯇꯩ ꯃꯆꯥꯁꯤꯡ ꯇꯝꯐꯝ? ꯂꯩ, ꯂꯩ꯫ ꯀꯔꯤ, LPꯔꯣ ꯀꯩꯅꯣ? LPꯁꯨ ꯂꯩ, ꯑꯗꯒꯤ MEꯁꯨ ꯂꯩ, ꯍꯥꯏ ꯁ꯭ꯀꯨꯜꯁꯨ ꯂꯩ꯫ ꯑꯗꯣ ꯍꯧꯖꯤꯛꯇꯤ ꯍꯥꯏ ꯁ꯭ꯀꯨꯜꯅ ꯀꯔꯤ, ꯍꯥꯏ ꯁ꯭ꯀꯨꯜꯁꯨ ꯂꯝꯃꯥꯒ꯭ꯔꯥꯝꯃꯛꯇ? ꯑꯩꯈꯣꯏ ꯁꯣꯝꯗ ꯑꯩꯈꯣꯏꯒꯤ ꯈꯨꯟ ꯈꯤꯇꯪ ꯆꯠꯈꯠꯂꯒꯅꯦ, ꯃꯅꯤꯡꯂꯣꯝꯗ ꯂꯩ꯫ MK high school ꯍꯥꯏꯅ ꯂꯩ꯫ MKꯁꯤ ꯀꯔꯤ ꯍꯥꯏꯅꯣ? ꯑꯩꯈꯣꯏ ꯀꯩꯅꯣꯁꯤꯡ, ꯑꯗꯨꯝ ꯏꯄꯨꯁꯤꯡꯅꯤꯀꯣ꯫ ꯑꯣ, ꯏꯄꯨꯒꯤ ꯃꯩꯇꯩꯒꯤ ꯃꯃꯤꯡꯅꯦꯕ? ꯃꯣꯗꯣꯟ ꯀꯨꯂꯕꯇꯤ ꯍꯥꯏꯕ꯫ ꯑꯣ꯫ ꯃꯣꯗꯣꯟ ꯀꯨꯂꯕꯇꯤ ꯍꯥꯏ ꯁ꯭ꯀꯨꯜ ꯁꯝꯖꯟꯅ MK high school. ꯑꯣ, ꯑꯗꯨ ꯃꯩꯇꯩꯅ ꯂꯤꯡꯈꯠꯆꯕꯅꯦꯕ? ꯃꯩꯇꯩ ꯂꯤꯡꯈꯠꯆꯕ, ꯃꯁꯥꯒꯤ ꯂꯝꯗ꯫ ꯍꯧꯖꯤꯛꯇꯤ ꯁꯔꯀꯥꯔꯒꯤ ꯑꯣꯏꯔꯕ? ꯍꯧꯖꯤꯛꯇꯤ ꯗꯥꯛꯇꯔ ꯃꯣꯅꯤꯟꯗ꯭ꯔꯣ ꯍꯥꯏꯁꯦ ꯃꯣꯏꯒꯤ ꯍꯦꯛ ꯂꯝꯗꯅꯤ꯫ ꯑꯗꯣ ꯍꯧꯖꯤꯛꯇꯤ ꯁꯔꯀꯥꯔꯒꯤ ꯑꯣꯏꯔꯤ ꯅꯠꯇ꯭ꯔꯕ? ꯁꯔꯀꯥꯔꯒꯤ ꯑꯣꯏꯔꯦ꯫ ꯃꯥꯏ ꯃꯃꯥꯒꯤ ꯃꯄꯥ꯫ ꯑꯗꯨ ꯃꯤꯗꯤꯌꯝꯗꯤ? ꯃꯤꯗꯤꯌꯝꯗꯤ ꯃꯅꯤꯄꯨꯔꯤ ꯃꯤꯗꯤꯌꯝꯗꯅꯤ꯫ ꯃꯅꯤꯄꯨꯔꯤꯗ ꯑꯗꯨꯝ ꯇꯧꯔꯤꯕꯣ? ꯁꯥꯇ꯭ꯔꯕꯨ ꯂꯩꯕ꯭ꯔꯣ? ꯁꯥꯇ꯭ꯔ ꯂꯩ, ꯈꯔ ꯑꯗꯨꯝ ꯌꯥꯎꯏ꯫ ꯑꯣ꯫ ꯑꯩꯈꯣꯏ ꯁ꯭ꯋꯥꯏꯒꯤ ꯈꯔ, ꯑꯗꯒꯤ ꯂꯝꯃꯥꯒ꯭ꯔꯥꯝ ꯈꯨꯅꯧ ꯑꯣꯏꯅꯁꯨ ꯂꯩꯌꯦꯕꯀꯣ꯫ ꯑꯣ꯫ ꯈꯨꯅꯧꯗꯒꯤ ꯈꯔ ꯌꯥꯎꯏ, ꯑꯗꯒꯤ ꯃꯃꯥꯡꯗ ꯆꯥꯟꯄꯨꯔ ꯍꯥꯏꯅ ꯈꯨꯟ ꯑꯃꯁꯨ ꯂꯩ꯫ ꯆꯥꯟꯄꯨꯔ ꯈꯪꯖꯩ꯫ ꯑꯗꯨ ꯑꯣꯖꯥ KN ꯆꯥꯟꯍꯣꯏꯒꯤ ꯈꯨꯟꯁꯦ꯫ ꯑꯩꯈꯣꯏ ꯑꯣꯖꯥ KN ꯆꯥꯟꯗꯣ ꯑꯩꯈꯣꯏ ꯑꯣꯖꯥꯅꯤ ꯍꯥꯟꯅ꯫ ꯑꯣ꯫ ꯑꯩꯈꯣꯏ ꯌꯥꯝ ꯂꯨꯅ ꯇꯧꯅꯖꯩ꯫ ꯖꯣꯔꯖꯤꯌꯥ ꯀꯣꯂꯦꯖꯇ ꯑꯩꯈꯣꯏ ꯇꯥꯛꯄꯤꯔꯝꯃꯦ꯫ ꯍꯣꯏ, ꯍꯣꯏ, ꯍꯣꯏ꯫ ꯑꯣ꯫ ꯑꯣꯖꯥ, ꯌꯥꯝ ꯅꯨꯡꯉꯥꯏꯖꯔꯦ꯫ ꯑꯣꯖꯥ, ꯁꯤꯗ ꯏꯇꯩꯃ ꯍꯣꯏ ꯍꯤꯡꯒꯣꯜ ꯅꯨꯡꯁꯤꯗ ꯍꯦꯛ ꯆꯪꯉꯛꯄꯗ ꯑꯣꯖꯥ ꯀꯜꯌꯥꯅꯤ ꯊꯦꯡꯅꯖꯕ꯫ ꯑꯩ ꯃꯅꯤꯟꯗ꯭ꯔ ꯀꯣꯟꯁꯝ ꯍꯥꯏꯅ, ꯁꯅꯥꯊꯣꯡꯒꯤ ꯃꯅꯤꯟꯗ꯭ꯔ ꯀꯣꯟꯁꯝ ꯍꯥꯏꯅ ꯑꯩ ꯌꯨꯇꯨꯕ ꯆꯦꯅꯦꯜ ꯀꯨꯏꯗ꯭ꯔꯤ, ꯐꯦꯕ꯭ꯔꯨꯋꯥꯔꯤꯗꯩꯗꯅꯤ꯫ ꯑꯗ ꯂꯝꯃꯥꯡꯒꯥꯝꯁꯦ ꯏꯇꯩꯃ ꯑꯃꯨꯛꯇ ꯎꯅꯖꯔꯝꯒꯦꯅ꯫ ꯇꯥꯃꯣ ꯂꯩꯈꯤꯗ꯭ꯔꯦꯕ, ꯇꯥꯕ ꯀꯨꯏꯗꯦꯕ꯫ ꯑꯩꯈꯣꯏꯒꯤ ꯃꯥꯃꯅꯤꯅꯦ ꯂꯧꯔꯤꯅꯤ꯫ ꯍꯣꯏꯅꯦ, ꯍꯣꯏꯅꯦ, ꯑꯗꯨꯅꯦ꯫ ꯃꯥꯃ ꯂꯩꯉꯩꯗ ꯑꯣꯖꯥꯒꯤ ꯃꯤꯡ ꯑꯗꯒꯤ ꯁꯅꯥꯊꯣꯡ ꯂꯥꯏꯔꯤꯛꯀꯁꯤꯁꯨ ꯄꯥꯈ꯭ꯔꯦ ꯃꯃꯥꯡꯉꯩꯗ꯫ ꯑꯣ, ꯍꯣꯏ, ꯍꯣꯏ꯫ ꯃꯥꯃ ꯂꯩꯉꯩꯗ ꯃꯥꯅ ꯏꯔ ꯄꯨꯔꯛꯑꯦꯕ꯫ ꯑꯣ, ꯍꯣꯏ, ꯍꯣꯏ, ꯍꯣꯏ꯫ ꯑꯗ ꯑꯩꯅ ꯇꯥꯃꯣꯗ ꯁꯤꯟꯅꯖꯗꯅꯕ ꯇꯧꯕꯅꯤ꯫ ꯑꯗꯣ ꯌꯥꯝ ꯂꯨ ꯇꯧꯕꯤꯔꯝꯃꯦ꯫ ꯑꯩ ꯅꯍꯥꯟꯃꯨꯛ ꯂꯥꯛꯆꯔꯝꯃꯦ꯫ ꯁꯤꯈ꯭ꯔꯦꯅ, ꯇꯥꯃꯣ ꯂꯩꯈꯤꯗ꯭ꯔꯦꯅ꯫ ꯑꯗꯨꯒ ꯅꯠꯇꯦ, ꯂꯩꯔꯤꯉꯩꯗ ꯂꯩꯈꯤꯗ꯭ꯔꯦꯅ ꯇꯥꯔꯦ, ꯑꯃꯨꯛ ꯂꯥꯛꯆꯔꯝꯃꯦ꯫ ꯑꯗꯨꯒ ꯍꯟꯗꯛ ꯑꯁꯦꯡꯕ ꯂꯩꯇꯕꯁꯤꯗꯅ ꯇꯥꯗꯕ ꯋꯥꯅꯤ꯫ ꯑꯣꯖꯥ ꯆꯥꯟꯅ ꯀꯔꯤꯒꯨꯝꯕ ꯊꯧꯗꯣꯛ ꯑꯃꯗꯨ, ꯂꯨꯍꯣꯡꯕꯒꯨꯝꯕ ꯀꯔꯤꯒꯨꯝꯕ ꯑꯣꯏꯕ꯭ꯔꯥ, ꯑꯣꯖꯥ ꯆꯥꯟ ꯅꯨꯡꯗꯥꯡ ꯑꯃ ꯇꯦꯂꯤꯐꯣꯟ ꯇꯧꯔꯛꯑꯦꯕ꯫ ꯁꯨꯝ ꯑꯩꯉꯣꯟꯗ, ꯑꯩ ꯁꯨꯝ ꯂꯃꯥꯡꯒꯥꯝꯗꯅꯤ, ꯑꯗꯨ ꯁꯤ ꯑꯣꯖꯥꯁꯤꯒ ꯋꯥꯔꯤ ꯑꯝꯇ ꯁꯥꯎꯁꯦꯅ ꯁꯥꯟꯅꯍꯜꯂꯦꯕ꯫ ꯑꯗ ꯑꯩꯅ, "ꯏꯁ, ꯂꯃꯥꯡꯒꯥꯝꯒꯤ ꯑꯣꯏꯗꯤ ꯑꯗꯨ ꯇꯥꯃꯣ, ꯇꯥꯆꯧ, ꯑꯩꯈꯣꯏꯗꯤ ꯇꯥꯆꯧ ꯀꯧꯏ, ꯑꯗꯨ ꯑꯣꯏꯅ, ꯑꯦꯁ, ꯂꯩꯈꯤꯗ꯭ꯔꯦ, ꯐꯤꯔꯣꯏ ꯉꯔꯥꯡ ꯅꯍꯥꯟ ꯇꯧꯈꯤꯗ ꯉꯥꯏꯅꯦ꯫ ꯑꯗꯨꯗꯒꯤꯅꯦ ꯑꯃꯨꯛꯇꯪ ꯆꯠꯀꯦꯅ ꯈꯟꯕ꯫ ꯑꯗ ꯍꯟꯗꯛꯁꯦ ꯏꯆꯥꯅꯨꯄꯤ ꯊꯤꯟꯖꯔꯨꯕꯅꯦ, ꯍꯜꯂꯛꯄꯗ ꯁꯨꯝ ꯇ꯭ꯔꯦꯟꯗ ꯂꯥꯛꯑꯒ ꯁꯨꯝ꯫ ꯉꯔꯥꯡꯂ ꯀꯩꯅꯣ, ꯀꯩꯅꯣꯗ ꯎꯔꯝꯃꯤꯅꯦ ꯑꯣꯖꯥꯁꯦ, ꯀꯩꯅꯣꯒꯤ ꯕꯣꯟꯇ꯭ꯔꯥꯄꯨꯔꯒꯤ ꯑꯩꯈꯣꯏꯒꯤ ꯀꯩꯅꯣꯗ, ꯃ꯭ꯌꯨꯖꯤꯌꯝꯗꯔ ꯀꯩꯅꯣ ꯑꯣꯖꯥ? ꯃ꯭ꯌꯨꯖꯤꯌꯝ ꯂꯥꯛꯄꯤꯔꯝꯃꯤꯔꯣ ꯍꯥꯏꯁꯦ? ꯂꯥꯛꯇꯦ, ꯑꯣꯖꯥ ꯎꯔꯝꯃꯦ ꯍꯥꯏꯕ, ꯑꯩꯅꯅꯦ ꯌꯨꯇ꯭ꯌꯨꯕꯇ ꯌꯦꯡꯕꯗ꯫ ꯑꯣ, ꯑꯗꯨꯅꯤ ꯃ꯭ꯌꯨꯖꯤꯌꯝꯗ ꯂꯩꯌꯦ, ꯔꯥꯖꯃꯅꯤꯒꯤꯗ꯫ ꯔꯥꯖꯃꯅꯤꯒꯤꯗ ꯂꯩ꯫ ꯑꯩ ꯍꯌꯦꯡ ꯅꯠꯇ꯭ꯔꯒ ꯍꯪꯆꯤꯠ ꯖꯤꯔꯤꯕꯥꯝ ꯆꯠꯂꯒ, ꯖꯤꯔꯤꯕꯥꯝꯗꯒꯤ ꯍꯦꯂꯤꯀꯣꯞꯇꯔꯗ ꯆꯠꯆꯒꯦ꯫ ꯑꯣꯖꯥ ꯀꯜꯌꯥꯅꯤ, ꯅꯨꯡꯉꯥꯏꯖꯩ꯫ ꯑꯩ ꯌꯨꯇ꯭ꯌꯨꯕꯇ ꯈꯔ ꯈꯔ ꯌꯦꯡꯕꯤꯌꯨ꯫ ꯌꯦꯡꯒꯦ, ꯌꯦꯡꯒꯦ꯫ ꯑꯣꯖꯥ ꯁꯨꯃꯥꯏꯅ ꯏꯈꯪ ꯈꯪꯅ ꯂꯦꯡꯕꯁꯦ ꯑꯩꯗꯤ ꯃꯪ ꯑꯗꯨꯃꯥꯏꯅ ꯈꯜꯂꯦ꯫ ꯑꯩ ꯑꯣꯖꯥ ꯀꯜꯌꯥꯅꯤ ꯂꯩ, ꯑꯩꯁꯨ, ꯑꯩ ꯃꯤꯡ ꯇꯥꯖꯈ꯭ꯔꯦ꯫ ꯇꯥꯏ꯫ ꯑꯗꯣ ꯑꯗꯨꯝ ꯇꯥꯟꯅꯩꯗꯅ, ꯃꯅꯤꯄꯨꯔꯤ ꯁꯥꯍꯤꯇ꯭ꯌ, ꯂꯤꯇꯔꯦꯆꯔ ꯊꯋꯥꯏ ꯌꯥꯎꯅꯕ ꯀꯩꯗꯧꯕꯁꯤꯡꯗꯤ꯫ ꯑꯣꯖꯥꯗꯤ ꯑꯗꯨꯝ ꯑꯌꯥꯝꯕ ꯑꯗꯨꯝ ꯌꯥꯎꯏꯅꯦ꯫ ꯌꯥꯎꯋꯦ꯫ ꯄ꯭ꯔꯦꯁ ꯃꯤꯠꯇ ꯀꯩꯗ ꯑꯣꯖꯥꯗꯤ ꯍꯣꯏ, ꯑꯌꯥꯝꯕ ꯍꯣꯏ, ꯎꯏꯌꯦꯕ꯫ ꯍꯣꯏ, ꯍꯣꯏ꯫ ꯑꯣꯖꯥ ꯅꯨꯡꯉꯥꯏꯖꯩ꯫ ꯌꯥꯝ ꯅꯨꯡꯉꯥꯏꯖꯩ, ꯑꯣꯖꯥ꯫ ꯕꯣꯟꯇ꯭ꯔꯥꯄꯨꯔ ꯅꯤꯉꯣꯜꯁꯨ ꯂꯧꯕꯅꯦꯕꯀꯣ꯫ ꯑꯣꯖꯥ ꯀꯜꯌꯥꯅꯤꯅ ꯑꯩꯁꯤ ꯑꯩꯈꯣꯏ ꯈꯨꯟ ꯃꯅꯨꯡꯗ, ꯀꯔꯤ, ꯆꯤꯡꯁꯨꯕꯝ ꯅꯕꯀꯨꯃꯥꯔ ꯑꯃ ꯇꯥꯛꯄꯤꯗꯅ ꯑꯗꯨ ꯆꯠꯆꯒꯦ꯫ ꯑꯩ ꯏꯇꯩꯃꯒꯤ ꯊꯣꯡꯒꯥꯟꯗ ꯑꯩ ꯒꯥꯔꯤ ꯃꯆꯥ ꯑꯃ ꯕꯣꯟꯇ꯭ꯔꯥꯄꯨꯔ ꯇꯣꯡꯖꯔꯛꯄꯁꯦ ꯑꯩ ꯑꯗꯨꯝ ꯊꯝꯖꯔꯤ꯫ ꯑꯣꯖꯥ ꯁꯨꯝ ꯆꯧꯈꯤꯒꯦ꯫ ꯑꯣꯖꯥ ꯍꯣꯏ ꯏꯪꯈꯣꯜ ꯅꯨꯡ ꯑꯃ ꯑꯣꯖꯥꯁꯨ ꯂꯩꯔꯕꯅꯤꯅ ꯌꯥꯝ ꯅꯨꯡꯉꯥꯏ ꯌꯥꯏꯐꯅ ꯂꯩꯔꯦ꯫ ꯑꯣꯖꯥ ꯍꯣꯏꯗꯤ ꯁꯪꯒꯣꯏꯁꯨ ꯌꯥꯝ ꯆꯥꯎꯋꯤ꯫ ꯁꯪꯒꯣꯏ ꯆꯥꯎꯔꯗꯤ꯫ ꯑꯣꯖꯥ ꯁꯨꯝ ꯆꯠꯆꯔꯨꯈꯤꯒꯦꯀꯣ꯫ ꯑꯩ ꯃꯊꯪ ꯃꯊꯪ꯫ ꯁꯤꯁꯨ ꯃꯩꯇꯩꯒꯤ ꯌꯨꯝ ꯅꯠꯇ꯭ꯔꯣ? ꯑꯁꯤꯅ ꯑꯗꯨ ꯑꯩꯈꯣꯏꯒꯤ ꯍꯧꯖꯤꯛ ꯃꯥꯃꯗꯣ, ꯃꯥꯏ ꯃꯌꯥꯅꯨꯄꯥꯒꯤ ꯌꯨꯝꯅꯤ, ꯃꯆꯥꯅꯨꯄꯤꯒꯤ ꯌꯨꯝꯅꯤ꯫ ꯃꯆꯥꯅꯨꯄꯤꯗꯤ ꯀꯔꯝꯕ? ꯃꯆꯥꯅꯨꯄꯤ ꯌꯥꯏꯃꯒꯤ ꯅꯥꯎꯕꯤꯒꯤ꯫ ꯅꯥꯎꯕꯤ ꯃꯌꯨꯝꯗꯣ? ꯍꯩꯃ ꯏꯃꯥ? ꯁꯤꯗ ꯅꯥꯎꯕꯤꯒꯤꯅꯤ꯫ ꯃꯆꯥ ꯑꯩꯈꯣꯏ ꯏꯇꯩꯃ ꯇꯥꯃꯣ ꯂꯩꯈꯤꯗꯦ ꯍꯥꯏꯕꯗꯨꯒꯤ ꯃꯥ ꯂꯩꯕ ꯃꯥꯜꯂꯤ꯫ ꯂꯩ, ꯂꯩ꯫ ꯂꯩꯔꯝꯒꯅꯤ꯫ ꯑꯩ ꯑꯃꯨꯛꯇ ꯆꯪꯖꯔꯨ꯫ ꯌꯥꯝꯅ ꯂꯨꯅ ꯇꯧꯕ ꯏꯆꯥꯁꯤꯡꯅꯤꯅꯦ꯫ ꯑꯩ ꯑꯃꯨꯛꯇ ꯆꯪꯖꯔꯨꯒꯦ, ꯑꯣꯖꯥ꯫ ꯍꯣꯏ, ꯍꯣꯏ꯫ ꯃꯣꯏꯗꯤ ꯌꯥꯝ ꯅꯨꯡꯉꯥꯏꯅ ꯂꯩꯔꯦꯅ꯫ ꯌꯥꯝ ꯀꯨꯏꯗ꯭ꯔꯤ ꯁꯪꯒꯥꯏꯕ꯫ ꯍꯣꯏ, ꯍꯣꯏ, ꯍꯣꯏ꯫ ꯌꯨꯝꯁꯦ ꯐꯖꯅꯗꯤ ꯂꯣꯏꯁꯤꯟꯗ꯭ꯔꯤꯗ꯫ ꯐꯖꯅ ꯂꯣꯏꯁꯤꯟꯗ꯭ꯔꯁꯨ ꯌꯥꯔꯦ꯫ ꯑꯗ ꯏꯇꯩꯃ ꯃꯊꯟꯇ ꯇꯔꯛ ꯇꯔꯛ ꯆꯥꯛ ꯃꯆꯥ ꯑꯃ ꯊꯣꯡꯗꯅ, ꯀꯨꯀꯔ ꯃꯆꯥ ꯑꯃꯗ ꯆꯥꯛ ꯊꯣꯡꯉ ꯂꯩꯍꯧꯋꯤ꯫ ꯃꯣꯏꯅ ꯊꯣꯡꯉꯒ ꯑꯗꯨꯝ ꯇꯧꯏ ꯃꯣꯏꯅꯁꯨ꯫ ꯇꯧꯕ꯭ꯔꯥ? ꯑꯗꯩ ꯅꯨꯡꯗꯥꯡ ꯂꯦꯛꯄ ꯇꯨꯃꯤꯟꯅꯕꯁꯤꯗꯤ ꯑꯩꯈꯣꯏ ꯏꯟꯗꯣꯝꯆꯥꯒ ꯍꯦꯛ ꯍꯤꯞꯄꯝꯃꯦꯕ꯫ ꯑꯣ, ꯑꯣ, ꯑꯣ꯫ ꯍꯧꯖꯤꯛꯇꯤ ꯃꯥ ꯀꯨꯏꯔꯕꯅꯤ ꯃꯊꯟꯇ ꯍꯤꯞꯄ ꯑꯗꯨꯝ ꯉꯝꯃꯦ꯫ ꯑꯣ, ꯑꯣ꯫ ꯑꯍꯥꯟꯕ ꯑꯍꯥꯟꯕꯗ ꯀꯤꯔꯝꯃꯦꯕ꯫ ꯑꯣ, ꯑꯣ, ꯑꯣ꯫ ꯑꯩ ꯍꯧꯖꯤꯛꯁꯤ ꯂꯃꯥꯒ꯭ꯔꯥꯝ ꯃꯌꯥꯏ ꯂꯩꯀꯥꯏꯒꯤ ꯂꯝꯕꯤꯅꯤ꯫ ꯍꯟꯗꯛ ꯑꯩꯈꯣꯏꯒꯤ ꯍꯥꯟꯅ ꯀꯣꯏꯂꯥꯁ ꯊꯥꯔꯝꯕꯅꯤ, ꯂꯥꯛꯆꯔꯝꯃꯦ, ꯄꯤꯁꯛ ꯄꯤꯍꯧꯕꯅꯤ꯫ ꯑꯗꯣ ꯍꯟꯗꯛ ꯂꯝꯕꯤ ꯄꯥꯛꯊꯣꯛꯄꯒꯤꯅꯦꯅ ꯄꯥꯛꯊꯣꯛꯇꯨꯅ ꯂꯩꯔꯝꯃꯦ꯫ ꯑꯩꯈꯣꯏꯒꯤ ꯏꯆꯜ ꯏꯆꯦꯁꯤꯡ ꯃꯌꯥꯝ ꯄꯨꯖꯥꯒꯤ ꯀꯩꯅꯣ ꯌꯥꯎꯕꯤꯔꯨꯕ ꯃꯥꯜꯂꯤ, ꯚꯟꯗ꯭ꯔꯥ ꯌꯥꯎꯕꯤꯔꯨꯕ ꯃꯥꯜꯂꯤ ꯃꯌꯥꯝꯁꯦ, ꯅꯠꯇ꯭ꯔꯣ? ꯑꯣ꯫ ꯑꯗꯣ ꯁꯨꯃꯥꯏꯅ ꯌꯨꯝꯁꯤ ꯁꯨꯃꯥꯏꯅ ꯂꯩ, ꯃꯌꯥꯝ ꯅꯨꯡꯉꯥꯏꯅ, ꯌꯥꯝ ꯅꯨꯡꯉꯥꯏ ꯌꯥꯏꯐꯅ ꯂꯩꯕ ꯉꯥꯛꯇ ꯑꯣꯏꯅ ꯎꯏ ꯍꯧꯖꯤꯛ ꯐꯥꯎꯗꯤ꯫ ꯑꯗꯣ ꯃꯌꯥꯝꯁꯤ ꯄꯨꯖꯥꯒꯤ ꯃꯐꯝꯗꯒꯤ ꯂꯥꯛꯅꯕꯅꯤ꯫ ꯑꯩꯅ ꯈꯟꯖꯕꯗ ꯑꯣꯖꯥ ꯄꯨꯡꯌꯩꯕ ꯑꯃꯁꯨ ꯆꯪꯈ꯭ꯔꯦ꯫ ꯄꯨꯖꯥꯒꯤ ꯚꯟꯗ꯭ꯔꯥ ꯆꯥꯕꯤꯔꯨꯔꯤꯔꯣ ꯃꯌꯥꯝꯁꯤꯕꯣ? ꯑꯣ, ꯑꯣ꯫ ꯂꯅꯥꯏ ꯇꯧꯕ ꯄꯨꯖꯥꯔꯥ? ꯂꯩꯀꯥꯏꯒꯤ ꯇꯧꯕ꯭ꯔꯥ? ꯈꯨꯟꯒꯤꯅꯤ꯫ ꯈꯨꯟꯒꯤ꯫ ꯑꯣ, ꯑꯣ, ꯑꯣ꯫ ꯅꯣꯏꯅꯤ ꯀꯥꯏꯗ? ꯄꯨꯖꯥꯒꯤ ꯀꯣꯏꯔꯅꯤ? ꯀꯩꯗꯧ, ꯀꯥꯏ ꯆꯠꯂꯤꯕ? ꯑꯣ꯫ ꯁꯤ ꯀꯔꯤꯅꯣ? ꯁꯤꯒꯤ ꯁꯪꯁꯤ ꯀꯔꯤꯅꯣ? ꯁꯤ ꯁꯪꯁꯤ ꯀꯔꯤꯅꯣ? ꯑꯣ, ꯁꯨꯝ ꯁ꯭ꯇꯣꯔꯒꯨꯝꯕ꯫ ꯁꯤꯅꯤ ꯈꯨꯜꯂꯛ ꯏꯔꯛꯀꯤ ꯀꯩꯅꯣꯁꯤ, ꯌꯥꯝ ꯃꯆꯨ ꯇꯥꯟ ꯇꯥꯅ ꯂꯩ ꯍꯥꯏꯇꯥꯔꯦ꯫ ꯍꯤꯡꯒꯣꯜꯁꯨ ꯑꯗꯨꯝ ꯆꯥꯎꯅꯕ ꯄꯨꯈ꯭ꯔꯤ ꯑꯆꯧꯕꯒ ꯂꯩꯔꯗꯅ ꯇꯧꯏ꯫ ꯃꯊꯪ ꯃꯊꯪ꯫ ꯑꯩ ꯆꯠꯆꯒꯦ, ꯎꯠꯆꯒꯦ꯫ ꯌꯥꯝ ꯅꯥꯟꯅ ꯒꯦꯠꯀꯥꯁꯤ ꯀꯩꯅꯣ, ꯃꯗꯟ ꯀꯨꯂꯕꯇꯤ ꯂꯥꯏ, ꯀꯩꯅꯣ? ꯂꯥꯏ ꯁꯨꯛꯂꯥ ꯍꯥꯏꯁꯦ ꯀꯩꯅꯣ? ꯁ꯭ꯀꯨꯜ ꯍꯥꯏꯕ꯫ ꯑꯣ, ꯃꯗꯟ ꯀꯨꯂꯕꯇꯤ ꯍꯥꯏ ꯁ꯭ꯀꯨꯜ ꯍꯥꯏꯕ꯫ ꯑꯩꯁꯦ ꯃꯩꯇꯩ ꯃꯌꯦꯛꯁꯦ ꯀꯝꯄ꯭ꯌꯨꯇꯔꯒꯤ ꯇꯥꯏꯞ ꯁꯦꯠꯇ, ꯑꯩꯈꯣꯏꯒꯤ ꯀꯤꯕꯣꯔꯗꯇ ꯅꯝꯕꯗꯗꯤ ꯇꯣꯛ ꯇꯥꯛ ꯇꯣꯛ ꯇꯥꯛ ꯅꯝꯕ ꯉꯝꯖꯩ, ꯑꯗꯣ ꯍꯦꯛ ꯄꯥꯕꯗꯗꯤ ꯃꯗꯟ ꯀꯨꯂꯕꯇꯤ ꯍꯥꯏ ꯁ꯭ꯀꯨꯜ ꯍꯥꯏꯗꯅ ꯊꯥꯗꯅ ꯂꯩꯔꯦ꯫ ꯁꯤꯗ ꯑꯣꯖꯥ ꯀꯜꯌꯥꯅꯤꯅ ꯇꯥꯛꯄꯤꯔꯛꯄꯗꯨꯅꯤ꯫ ꯃꯩꯇꯩꯅ ꯂꯤꯡꯈꯠꯆꯔꯛꯄ ꯍꯥꯏ ꯁ꯭ꯀꯨꯜ ꯂꯤꯡꯈꯠꯄꯤꯔꯝꯕ, ꯑꯗꯨꯒ ꯍꯧꯖꯤꯛꯅ ꯑꯁꯥꯝ ꯁꯔꯀꯥꯔꯒꯤ ꯑꯣꯏꯔꯕ, ꯑꯗꯣ ꯃꯅꯤꯄꯨꯔꯤ ꯃꯤꯗꯤꯌꯝꯒꯤ ꯁ꯭ꯀꯨꯜ ꯑꯃ ꯁꯤꯗ ꯂꯩꯔꯦ꯫ ꯃꯁꯤꯃ ꯂꯩꯔꯦ꯫ ꯑꯗꯣ ꯌꯨꯝꯁꯤ ꯁꯣꯝꯗꯁꯨ ꯌꯥꯝ ꯐꯖꯅ ꯂꯩ꯫ ꯁꯤ ꯃꯩꯇꯩ ꯅꯥꯛ ꯌꯦꯠ, ꯅꯥꯛ ꯌꯦꯠꯁꯤ ꯃꯩꯇꯩ ꯉꯥꯛꯇꯅꯤꯀꯣ꯫ ꯅꯥꯛ ꯌꯦꯠꯁꯤ ꯃꯩꯇꯩ ꯉꯥꯛꯇꯅꯦꯕ꯫ ꯑꯧ, ꯌꯥꯝ ꯐꯖ ꯐꯖꯅ ꯌꯨꯝꯁꯤ ꯌꯥꯝ ꯅꯨꯡꯉꯥꯏ ꯌꯥꯏꯐꯅꯅ ꯂꯩꯔꯤ꯫ ꯌꯥꯝ ꯅꯛꯅ ꯑꯩꯈꯣꯏꯒꯤ ꯄꯨꯖꯥ ꯃꯐꯝꯗꯒꯤ ꯀꯣꯄꯤꯔꯥꯏꯠ ꯂꯩꯕ ꯏꯁꯩ, ꯑꯁꯥꯃꯤꯁ ꯏꯁꯩꯒ ꯌꯥꯝ ꯁꯛꯏ꯫ ꯑꯗꯨꯅ ꯑꯩꯁꯦ ꯔꯦꯀꯣꯔꯗꯤꯡ ꯂꯧꯕꯁꯤ ꯉꯝꯖꯗ꯭ꯔꯦ꯫ ꯁꯤꯒꯤ ꯍꯤꯡꯒꯣꯜꯅꯨꯡ ꯃꯄꯥꯁꯤꯗꯩꯁꯤꯗ ꯉꯥꯏꯍꯥꯛ ꯑꯣꯏꯔꯦ ꯂꯦꯞꯆꯔꯤꯁꯦ, ꯏꯁꯩ ꯑꯃ ꯂꯣꯏꯕ ꯉꯥꯏꯕꯅꯤ꯫ ꯑꯗꯣ ꯁꯤꯅꯤ, ꯁꯨꯃꯥꯏꯅ ꯂꯣꯏꯅꯃꯛ ꯂꯩ꯫ ꯑꯗꯨꯒ ꯁꯣꯝꯒꯤ ꯃꯈꯥ ꯊꯪꯕ ꯁꯔꯨꯛ ꯍꯥꯏꯇꯥꯔꯦ, ꯅꯣꯡꯄꯣꯛ ꯁꯣꯝ ꯂꯩꯔꯦ, ꯅꯣꯡꯆꯨꯞꯇꯒꯤ ꯅꯣꯡꯄꯣꯛꯂꯣꯝꯗ ꯊꯣꯛꯆꯔꯛꯏꯅꯤ꯫ ꯁꯤ ꯀꯩꯅꯣꯅꯤ, ꯑꯩꯈꯣꯏ ꯂꯧꯕꯨꯛ ꯂꯩ꯫ ꯑꯗꯨꯒ ꯑꯁꯣꯝ ꯀꯩꯅꯣꯔꯣꯝꯗꯅ ꯃꯅꯤꯡ ꯂꯩꯀꯥꯏ ꯔꯣꯝꯗꯅ꯫ ꯇꯣ, ꯑꯁꯤ ꯈꯣꯡꯉꯦ, ꯏꯁꯩ ꯈꯣꯡꯉꯛꯑꯕꯅꯤꯅ ꯑꯩ ꯑꯃꯨꯛ ꯂꯦꯞꯆꯒꯦ꯫ ꯑꯗꯣ ꯁꯤ ꯌꯨꯝꯁꯤꯡꯁꯤ ꯁꯨꯃꯥꯏꯅ, ꯑꯣ, ꯏꯁꯩ ꯈꯣꯡꯉꯛꯇ꯭ꯔꯤ, ꯑꯩꯒꯤ ꯂꯥꯏꯕꯛ ꯐꯕꯅꯤ꯫ ꯁꯨꯃꯥꯏꯅ ꯇꯧꯗꯅ ꯌꯥꯝ ꯅꯨꯡꯉꯥꯏꯅ, ꯌꯥꯝ ꯅꯥꯟꯅ, ꯑꯩꯈꯣꯏꯒꯤ ꯌꯥꯝ ꯅꯨꯡꯉꯥꯏ, ꯌꯥꯏꯕꯤ ꯃꯔꯥꯡ ꯀꯥꯏꯅ ꯂꯩꯕ ꯈꯨꯜ ꯑꯃꯅꯤ ꯍꯥꯏꯅ ꯂꯧꯕ ꯌꯥꯔꯦ꯫ ꯑꯩ ꯍꯧꯖꯤꯛ ꯉꯁꯥꯏ ꯉꯥꯏꯍꯥꯛꯀꯤ ꯃꯃꯥꯡꯗ ꯎꯅꯖꯔꯛꯄ ꯑꯣꯖꯥ ꯀꯜꯌꯥꯅꯤꯅ ꯇꯥꯛꯄꯤꯔꯛꯄ ꯆꯤꯡꯁꯨꯕꯝ ꯑꯣꯖꯥ ꯅꯕꯀꯨꯃꯥꯔ ꯍꯥꯏꯕ ꯑꯃꯒꯤ ꯃꯌꯨꯝꯗ ꯑꯩ ꯆꯠꯆꯔꯤꯕꯅꯤ꯫ ꯃꯥ ꯎꯅꯖꯔꯒ ꯃꯉꯣꯟꯗꯒꯤ ꯈꯨꯟꯒꯤ ꯑꯀꯨꯞꯄ ꯋꯥꯔꯣꯜ ꯈꯪꯕꯤꯒꯅꯤꯅ ꯇꯥꯛꯄꯤꯔꯦ꯫ ꯑꯩꯈꯣꯏ ꯈꯨꯔꯥꯁꯤꯡ ꯑꯃ ꯁꯤꯗ ꯎꯅꯖꯔꯦ꯫ ꯈꯨꯔꯥ, ꯆꯍꯤ ꯀꯌꯥ ꯁꯨꯕꯤꯔꯒꯦ? ꯑꯩꯕꯨ ꯀꯌꯥ ꯁꯨꯔꯅꯤ? 80 ꯁꯨꯔꯝꯃꯗ꯭ꯔꯣ? ꯍꯦꯔꯥ, 80 ꯍꯦꯜꯂꯝꯃꯅꯤꯗ꯫ ꯍꯣꯏꯅꯦ, ꯑꯗꯨꯃꯥꯏꯅ꯫ ꯀꯩ ꯌꯨꯝꯅꯣ ꯁꯤꯕꯣ? ꯈꯦꯇ꯭ꯔꯤꯃꯌꯨꯝ꯫ ꯈꯦꯇ꯭ꯔꯤꯃꯌꯨꯝ, ꯑꯣ, ꯈꯦꯇ꯭ꯔꯤꯃꯌꯨꯝ ꯌꯥꯝ ꯂꯩꯕ꯭ꯔꯣ? ꯍꯣꯏ, ꯑꯃ ꯍꯦꯟꯅ ꯀꯩꯅꯣ ꯂꯩꯌꯦ꯫ ꯑꯣ꯫ ꯈꯨꯔꯥ ꯍꯣꯏꯒꯤ ꯏꯆꯥꯁꯤꯡꯗꯤ ꯀꯩ ꯊꯕꯛ ꯏꯪꯈꯥꯡ ꯇꯧꯕ ꯌꯥꯎꯒꯦ? ꯑꯩꯈꯣꯏꯒꯤ? ꯂꯣꯏꯅ ꯇꯧꯏ ꯍꯥꯏꯖꯩ꯫ ꯂꯣꯏꯅ ꯁꯔꯀꯥꯔꯒꯤ? ꯄꯥꯏꯂꯣꯠꯀ ꯂꯩꯌꯦ꯫ ꯄꯥꯏꯂꯣꯠꯀ ꯂꯩꯌꯦꯕ? ꯏꯆꯥꯅꯨꯄꯥ꯫ ꯑꯣ, ꯑꯗꯨꯅꯤ ꯌꯥꯝ ꯅꯨꯡꯉꯥꯏꯕ ꯀꯩꯅꯣꯅꯤꯅꯦ꯫ ꯑꯗꯨ ꯔꯦꯀꯣꯔꯠ ꯈꯣꯡꯉꯦ, ꯔꯦꯀꯣꯔꯠ ꯈꯣꯡꯉꯛꯑꯒꯗꯤ ꯑꯩꯁꯦ ꯔꯦꯀꯣꯔꯠ ꯇꯧꯕ ꯌꯥꯗꯕ ꯑꯃ ꯂꯩꯌꯦ꯫ ꯑꯗꯨꯅ ꯑꯁꯨꯛ ꯅꯨꯡꯉꯥꯏꯅ ꯈꯨꯔꯥꯒ ꯋꯥꯔꯤ ꯁꯥꯟꯅꯖꯒꯗꯕꯁꯦ, ꯁꯥꯟꯅꯕ ꯐꯪꯉꯣꯏꯗꯣꯔꯦ꯫ ꯈꯨꯔꯥꯒꯤ ꯃꯤꯡꯗꯤ? ꯁ꯭ꯌꯥꯝ ꯀꯤꯁꯣꯔ꯫ ꯁ꯭ꯌꯥꯝ ꯀꯤꯁꯣꯔ, ꯈꯦꯇ꯭ꯔꯤꯃꯌꯨꯝ ꯁ꯭ꯌꯥꯝ ꯀꯤꯁꯣꯔ, ꯂꯃꯥꯒ꯭ꯔꯥꯝ꯫ ꯂꯃꯥꯒ꯭ꯔꯥꯝ ꯃꯌꯥꯏ ꯂꯩꯀꯥꯏꯔꯣ ꯁꯤꯕꯣ? ꯑꯁꯤ ꯃꯅꯤꯡ ꯑꯣꯏꯔꯛ ꯇꯧ꯫ ꯑꯣ, ꯑꯠꯆꯥ, ꯑꯠꯆꯥ꯫ ꯑꯣ, ꯐꯔꯦ, ꯐꯔꯦ, ꯅꯨꯡꯉꯥꯏꯖꯩ꯫ ꯑꯩꯈꯣꯏꯒꯤ ꯄꯨꯖꯥꯒꯤ ꯃꯐꯝꯗꯒꯤ ꯑꯁꯣꯝ ꯃꯥꯏꯀꯩꯗ, ꯑꯁꯣꯝ ꯃꯩꯇꯩꯒꯤꯅꯤ, ꯁꯣꯝꯗꯁꯨ ꯑꯃ ꯇꯧꯕ ꯑꯁꯤ ꯄꯨꯖꯥꯒꯤꯁꯤꯗꯒꯤ ꯈꯣꯡꯉꯛꯄ ꯃꯥꯏꯛꯁꯤꯗ ꯏꯁꯩꯁꯤ ꯐꯖ ꯐꯖꯕ ꯈꯣꯡꯉꯛꯄ, ꯑꯗꯨ ꯈꯣꯡꯉꯛꯑꯒꯗꯤ ꯏꯁꯩꯁꯤꯡꯗꯨ ꯃꯣꯏꯒꯤ ꯀꯣꯄꯤꯔꯥꯏꯠ ꯂꯩꯅꯕ ꯉꯥꯛꯇꯅꯦꯅ ꯇꯧꯗꯅ ꯑꯉꯥꯡ ꯅꯨꯄꯥ ꯃꯆꯥꯁꯤꯡ ꯏꯔꯣꯏꯔꯒ ꯁꯤꯗ ꯄꯨꯈ꯭ꯔꯤ ꯑꯃ ꯂꯩ꯫ ꯑꯁ, ꯑꯉꯥꯡꯁꯤꯡꯅꯤ꯫ ꯃꯣꯏ ꯄꯨꯈ꯭ꯔꯤꯗ ꯏꯔꯣꯏꯔꯒ ꯁꯥꯟꯅꯔꯤ꯫ ꯑꯁ, ꯑꯁ꯫ ꯃꯩꯇꯩ ꯃꯆꯥ ꯉꯥꯛꯇꯅꯤ ꯄꯨꯈ꯭ꯔꯤꯗ ꯏꯔꯣꯏꯗꯅ ꯁꯥꯟꯅꯔꯤ ꯃꯈꯣꯏ꯫ ꯑꯩ ꯀꯌꯥꯝ ꯂꯨꯒꯦ ꯄꯨꯈ꯭ꯔꯤ? ꯑꯣꯏ, ꯕꯣꯏ, ꯅꯣꯏ ꯑꯗꯨ ꯂꯩꯕꯥꯛ ꯐꯪꯉꯕ꯭ꯔꯥ ꯑꯗꯣ? ꯍꯥ? ꯂꯩꯕꯥꯛ ꯐꯪꯉꯕ꯭ꯔꯥꯕ? ꯐꯪꯉꯦꯕ꯫ ꯑꯣ, ꯑꯁ, ꯌꯥꯝ ꯂꯨꯕꯗꯤ ꯅꯠꯇꯦ꯫ ꯏꯁ, ꯅꯨꯄꯤ, ꯅꯣꯏꯗꯤ ꯄꯨꯖꯥ ꯆꯠꯂꯤꯔꯣ? ꯀꯨꯃꯥꯔꯤ, ꯀꯨꯃꯥꯔꯤ, ꯀꯨꯃꯥꯔꯤ꯫ ꯄꯨꯖꯥꯒꯤ ꯀꯨꯃꯥꯔꯤ ꯑꯣꯏꯔꯤꯕ? ꯗꯣꯈꯤꯅꯥ ꯀꯌꯥ ꯐꯪꯉꯦ? ꯗꯣꯈꯤꯅꯥ ꯐꯪꯗꯦ꯫ ꯗꯣꯈꯤꯅꯥ ꯍꯌꯦꯡ ꯄꯤꯗꯣꯏꯕ? ꯅꯨꯡꯇꯤꯒꯤ ꯄꯤꯌꯨ ꯍꯥꯏꯌꯣ꯫ ꯅꯨꯡꯇꯤꯒꯤ ꯄꯤꯌꯨ ꯍꯥꯏ ꯌꯥꯗ꯭ꯔꯣ? ꯌꯥꯗꯦ꯫ ꯄꯨꯄꯨ, ꯆꯦꯅꯦꯜꯒꯤ ꯃꯃꯤꯡ? ꯆꯦꯅꯦꯜ ꯃꯅꯤꯟꯗ꯭ꯔ ꯀꯣꯟꯁꯝ꯫ ꯅꯪ ꯌꯨꯇꯨꯕ ꯌꯦꯡꯕ ꯍꯩꯔꯕꯣ? ꯃꯅꯤꯡ, ꯀꯩꯕ? ꯃꯅꯤꯟꯗ꯭ꯔ ꯃꯅꯤꯟꯗ꯭ꯔ ꯀꯣꯟꯁꯝ꯫ ꯀꯣꯟꯁꯝ꯫ ꯏꯁ, ꯐꯖꯩꯗ ꯏꯁꯨꯁꯤꯡꯗꯤ꯫ ꯆꯥꯛꯇꯤ ꯆꯥꯔꯕ꯭ꯔꯣ? ꯚꯟꯗꯥꯔ ꯆꯥꯔꯕꯣ? ꯆꯥꯔꯦ꯫ ꯀꯔꯤ ꯀꯔꯤ ꯏꯟꯁꯥꯡ ꯄꯤꯖꯩ? ꯀꯔꯤ ꯀꯔꯤ ꯏꯟꯁꯥꯡ ꯄꯤꯖꯩ? ꯁꯤꯁꯦ ꯃꯀꯣꯛ ꯀꯨꯃꯥꯔꯤ꯫ ꯀꯨꯃꯥꯔꯤ ꯃꯀꯣꯛꯂꯣ? ꯅꯪꯒꯤ ꯅꯃꯤꯡ ꯀꯔꯤ ꯀꯧꯕ? ꯑꯅꯟꯌꯥ꯫ ꯑꯅꯟꯌꯥ ꯀꯌꯨꯝ ꯁꯥꯒꯩ ꯀꯔꯤꯅꯣ? ꯅꯣꯡꯗꯝꯕꯝ꯫ ꯅꯣꯡꯗꯣꯝꯕꯝ꯫ ꯑꯅꯟꯌꯥ꯫ ꯅꯪ ꯀ꯭ꯂꯥꯁ ꯀꯌꯥ ꯇꯝꯃꯦ? ꯀ꯭ꯂꯥꯁ 4꯫ ꯀ꯭ꯂꯥꯁ 1? 4, 4꯫ 4꯫ ꯀꯔꯤ ꯃꯤꯗꯤꯌꯝꯗ ꯇꯝꯃꯦ? ꯀꯩ ꯃꯤꯗꯤꯌꯝꯗ? ꯑꯣ, ꯍꯣꯂꯤ ꯀ꯭ꯔꯣꯁ ꯃꯤꯗꯤꯌꯝ ꯍꯥꯏꯔꯦ꯫ English medium. English medium. Very good. ꯇꯝꯃꯨꯀꯣ꯫ ꯑꯣ, ꯏꯁꯨꯁꯤꯡ ꯂꯥꯛꯑꯣ꯫ ꯅꯣꯏ ꯅꯃꯥꯏ ꯎꯗ꯭ꯔꯗꯤ ꯀꯔꯝꯍꯥꯏ ꯐꯥꯎꯗꯣꯏꯅꯣ? ꯅꯣꯏ ꯎꯔꯒꯅꯤ ꯐꯥꯎꯗꯣꯏ꯫ ꯅꯃꯤꯡ ꯑꯝꯇ ꯍꯥꯏꯔꯛꯑꯣ ꯐꯖꯅ꯫ ꯚꯦꯔꯣꯅꯤꯀꯥ꯫ ꯚꯦꯔꯣꯅꯤꯀꯥ ꯀꯔꯤ? ꯀꯌꯨꯝ ꯍꯥꯏꯌꯣ, ꯌꯨꯝꯅꯥꯛꯁꯨ ꯍꯥꯏꯌꯣ꯫ ꯈꯪꯗꯦ꯫ ꯍꯥꯏꯌꯣ꯫ ꯑꯩ ꯍꯥꯏꯈꯔꯦ꯫ ꯅꯪꯒꯤꯗꯤ ꯍꯥꯏ, ꯑꯃꯨꯛꯁꯨ ꯍꯥꯏꯌꯣ꯫ ꯀꯩ ꯍꯥꯏꯗꯣꯏꯕ? ꯅꯪ ꯅꯃꯤꯡꯒ ꯌꯨꯝꯅꯥꯛꯀ꯫ ꯌꯨꯝꯅꯥꯛ ꯍꯥꯏꯗꯤ? ꯅꯣꯡꯊꯣꯝꯕꯝ꯫ ꯅꯣꯡꯊꯣꯝꯕꯝ ꯑꯅꯟꯌꯥ ꯁꯤꯡꯍ꯫ ꯑꯅꯟꯌꯥ꯫ ꯑꯗꯩ ꯅꯪꯒꯤ ꯍꯥꯏꯌꯣ ꯑꯃꯨꯛ꯫ ꯍꯥꯏꯌꯣ꯫ ꯁꯥꯒꯩ ꯁꯤꯡꯍ꯫ ꯀꯔꯤ? ꯀꯔꯤꯅꯣ ꯃꯃꯤꯡ ꯑꯃꯨꯛꯀ ꯐꯖꯅ ꯍꯥꯏꯌꯣ꯫ ꯃꯃꯤꯡ ꯁꯤꯟꯊꯣꯏꯕꯤ ꯁꯤꯡꯍ꯫ ꯁꯤꯟꯊꯣꯏꯕꯤ ꯁꯤꯡꯍ꯫ ꯀꯩꯅꯣ, ꯁꯥꯒꯩ ꯍꯥꯏꯌꯣ꯫ ꯑꯍꯣꯡꯕꯝ꯫ ꯑꯍꯣꯡꯕꯝ꯫ ꯑꯗꯒꯤ ꯅꯪꯒꯤ ꯑꯃꯨꯛ ꯍꯥꯏꯌꯣ꯫ K.S.H. Shreya Sinha. K.S.H. ꯈꯦꯇ꯭ꯔꯤꯃꯌꯨꯝꯂꯥ? ꯑꯗꯒꯤ ꯅꯪꯒꯤ ꯍꯥꯏꯔꯣ꯫ ꯂꯤꯟꯊꯣꯏꯉꯥꯟꯕꯤ꯫ ꯂꯤꯟꯊꯣꯏꯉꯥꯟꯕꯤ ꯁꯥꯒꯩ ꯍꯥꯏꯔꯣ꯫ ꯑꯍꯣꯡꯕꯝ꯫ ꯋꯥꯍꯦꯡꯕꯝ꯫ ꯑꯍꯣꯡꯕꯝ꯫ ꯑꯍꯣꯡꯕꯝ꯫ ꯆꯞ ꯃꯥꯟꯅꯩ꯫ ꯑꯍꯣꯡꯕꯝ꯫ ꯑꯗꯒꯤ ꯅꯪꯒꯤ ꯍꯥꯏꯌꯣ꯫ K.S.H. Kritika Singh. Kritika. Kritika Singh. K.S.H. Khetrimayum. ꯅꯪꯒꯤ ꯍꯥꯏꯔꯣ꯫ ꯀꯥꯕ꯭ꯌꯥ ꯁꯤꯡꯍ꯫ ꯀꯥꯕ꯭ꯌꯥ ꯀꯌꯨꯝꯅꯣ? ꯁꯥꯒꯩ? K.S.H. ꯅꯪꯁꯨ ꯈꯦꯇ꯭ꯔꯤꯃꯌꯨꯝ? ꯅꯣꯏ ꯈꯦꯇ꯭ꯔꯤꯃꯌꯨꯝ ꯉꯥꯛꯇ? ꯃꯤꯅ ꯍꯦꯟꯖꯤꯟꯕ ꯌꯥꯔꯔꯣꯏꯅꯦ ꯈꯦꯇ꯭ꯔꯤꯃꯌꯨꯝ꯫ ꯑꯣ, ꯅꯣꯏ ꯐꯥꯎꯔꯅꯤ ꯑꯗꯨꯗꯤ꯫ ꯅꯣꯏ ꯎꯔꯅꯤ꯫ ꯃꯁꯛ ꯐꯖꯅ ꯎꯔꯕꯅꯤꯅ꯫ ꯑꯁꯤꯗꯩꯁꯤꯗ ꯄꯨꯖꯥ ꯇꯧꯐꯝꯗ ꯆꯠꯀꯦꯀꯣ꯫ ꯁꯤꯗ ꯃꯩꯇꯩꯒꯤ ꯗꯨꯀꯥꯟ ꯑꯃ ꯂꯩ꯫ ꯑꯩꯈꯣꯏ ꯑꯣꯖꯥ ꯆꯤꯡꯁꯨꯕꯝ ꯅꯕꯀꯨꯃꯥꯔ, ꯅꯟꯗꯀꯨꯃꯥꯔ ꯑꯁꯤꯕꯨ, ꯅꯣꯕꯣꯀꯨꯃꯥꯔ꯫ ꯅꯣꯕꯣꯀꯨꯃꯥꯔꯁꯤꯕꯨ꯫ ꯆꯠꯂꯒ ꯑꯥꯗ ꯒꯥꯔꯤ ꯑꯉꯧꯕ ꯑꯃ ꯂꯩꯕꯁꯦ꯫ ꯑꯣ꯫ ꯑꯁꯤꯒꯅꯤ꯫ ꯈꯔꯗꯤ ꯂꯥꯞꯄꯤꯅꯦ꯫ ꯑꯣꯖꯥ, ꯁꯤꯒꯤ ꯄꯨꯖꯥꯁꯤꯕꯨ ꯂꯅꯥꯏ ꯑꯣꯏꯅ ꯇꯧꯕ ꯄꯨꯖꯥꯔꯥ, ꯈꯨꯟꯒꯤ? ꯂꯅꯥꯏ ꯑꯣꯏꯅ ꯇꯧꯕꯅꯤ꯫ ꯑꯣ, ꯑꯣ꯫ ꯂꯅꯥꯏ ꯑꯣꯏꯅ ꯌꯥꯝ ꯆꯥꯎꯅ ꯇꯧꯕ ꯃꯥꯜꯂꯦ꯫ ꯗꯦꯕꯤꯅꯤ꯫ ꯑꯣ, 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 ꯑꯣ꯫ ꯑꯣꯖꯥ ꯅꯕꯀꯨꯃꯥꯔ, ꯑꯩꯈꯣꯏꯒꯤ ꯆꯤꯡꯁꯨꯕꯝ ꯅꯕꯀꯨꯃꯥꯔ ꯊꯦꯡꯅꯖꯔꯦ꯫ ꯍꯣꯏ, ꯍꯣꯏ꯫ ꯂꯝꯕꯤꯗ ꯑꯣꯏꯅ ꯊꯦꯡꯅꯖꯔꯦꯅꯦ, ꯑꯣꯖꯥ꯫ ꯍꯣꯏ, ꯑꯗꯨ ꯂꯝꯕꯤꯗꯨꯕꯨ ꯍꯦꯟꯅ ꯐꯔꯦ꯫ ꯅꯠꯇꯦ, ꯀꯩꯅꯣꯒꯁꯨ ꯎꯅꯕ, ꯈꯨꯟꯒꯤꯒꯁꯦ꯫ ꯍꯣꯏ, ꯍꯣꯏ꯫ ꯑꯍꯥꯟꯕꯗ ꯑꯣꯖꯥ, ꯑꯩꯈꯣꯏꯒꯤ ꯑꯣꯖꯥ ꯂꯦꯡꯁꯤꯟꯕꯤꯔꯛꯎꯅꯦ꯫ ꯌꯥꯏ, ꯌꯥꯏ꯫ ꯑꯣꯖꯥꯒꯤ ꯃꯤꯡꯅ ꯈꯔ ꯅꯛꯁꯤꯟꯅꯕꯤꯌꯨ, ꯑꯣꯖꯥ꯫ ꯑꯣꯖꯥꯒꯤ ꯃꯤꯡꯅ? ꯕꯤꯗ꯭ꯌꯥꯃꯅꯤ ꯁꯤꯡ꯫ ꯕꯤꯗ꯭ꯌꯥꯃꯅꯤ ꯀꯌꯨꯝꯅꯣ, ꯑꯣꯖꯥ? ꯊꯧꯅꯥꯎꯖꯝ꯫ ꯊꯧꯅꯥꯎꯖꯝ꯫ ꯑꯣꯖꯥ ꯍꯣꯏꯒꯤꯗꯤ ꯆꯤꯡꯁꯨꯕꯝꯅꯤ꯫ ꯍꯣꯏ, ꯆꯤꯡꯁꯨꯕꯝ꯫ ꯑꯗꯣ ꯑꯣꯖꯥ ꯀꯜꯌꯥꯅꯤꯅ ꯇꯥꯛꯄꯤꯔꯛꯑꯦ꯫ ꯍꯣꯏ, ꯍꯣꯏ꯫ ꯑꯣꯖꯥꯒ ꯎꯅꯔꯒ ꯂꯃꯥꯒ꯭ꯔꯥꯝꯒꯤ ꯂꯣꯏ ꯊꯣꯛꯀꯅꯦꯅ꯫ ꯍꯣꯏ, ꯍꯣꯏ꯫ ꯑꯩꯈꯣꯏꯒꯤ ꯏꯇꯩꯃ ꯍꯥꯏꯒꯗ꯭ꯔꯥ, ꯏꯆꯟ ꯍꯥꯏꯒꯗ꯭ꯔꯥ? ꯏꯆꯟ ꯑꯗꯨꯝ ꯍꯥꯏꯕꯤꯔꯣ꯫ ꯑꯥꯎ, ꯏꯆꯟꯒꯤ ꯃꯤꯡꯗꯤ ꯀꯔꯤ? ꯁꯥꯕꯤꯇ꯭ꯔꯤ ꯀꯧꯏ, ꯑꯣꯖꯥ꯫ ꯁꯥꯕꯤꯇ꯭ꯔꯤ ꯀꯩꯌꯨꯝꯅꯣ? ꯊꯧꯆꯣꯝ꯫ ꯏꯄꯥꯝꯗꯤ? ꯏꯄꯥꯝ ꯂꯃꯥꯒ꯭ꯔꯥꯝ ꯈꯨꯅꯧꯒꯤꯅꯤ, ꯑꯣꯏꯅꯥꯝ ꯅꯤꯉꯣꯜꯅꯤ꯫ ꯑꯣ, ꯑꯣꯏꯅꯥꯝ ꯅꯤꯉꯣꯜ, ꯂꯃꯥꯒ꯭ꯔꯥꯝꯗ ꯑꯗꯨꯝ꯫ ꯂꯃꯥꯒ꯭ꯔꯥꯝꯁꯤ ꯑꯣꯖꯥ ꯈꯨꯅꯧ ꯍꯥꯏꯕ ꯑꯃꯅꯦ꯫ ꯑꯩꯈꯣꯏ ꯍꯧꯖꯤꯛ ꯂꯦꯞꯄꯤꯕ ꯃꯐꯝꯁꯦ, ꯃꯁꯤꯅ ꯂꯃꯥꯒ꯭ꯔꯥꯝ ꯈꯨꯃꯟꯅꯦꯕ꯫ ꯈꯨꯃꯟ꯫ ꯑꯗꯨꯒ ꯁꯤꯒꯤ ꯑꯣꯏꯔꯣꯝꯗ ꯇꯥꯔꯤꯕ ꯀꯩꯅꯣꯁꯦ꯫ ꯑꯣ, ꯑꯁꯣꯝꯗ ꯇꯥꯝꯅ ꯎꯔꯤꯁꯦ꯫ ꯑꯁꯤꯅ ꯑꯁꯣꯝꯗꯩ ꯆꯠꯊꯣꯛꯈ꯭ꯔꯤꯔꯥ? ꯍꯣꯏ, ꯑꯁꯤꯗ ꯂꯝꯕꯤ ꯂꯝꯂꯣꯡ ꯃꯔꯤ ꯐꯥꯡꯕ꯫ ꯍꯣꯏ, ꯍꯣꯏ꯫ ꯑꯁꯤꯒꯤ ꯁꯣꯝꯗ ꯆꯠꯈꯤꯕꯁꯦ, ꯍꯥꯏꯕꯗꯤ ꯑꯋꯥꯡꯂꯣꯝ ꯆꯠꯈꯤꯕꯁꯦ, ꯃꯁꯤꯅ ꯑꯩꯈꯣꯏ ꯃꯩꯇꯩ ꯈꯨꯡꯒꯪ ꯈꯨꯅꯧ ꯍꯥꯏꯕꯗꯨꯅꯤ, ꯂꯃꯥꯒ꯭ꯔꯥꯝ ꯈꯨꯅꯧ꯫ ꯆꯥꯎꯔꯥꯛꯅ ꯌꯨꯝꯅꯥꯛꯁꯦ 76, 7 ꯂꯩ꯫ ꯑꯁꯣꯝꯗ? ꯍꯣꯏ, ꯍꯣꯏ꯫ ꯑꯗꯣ ꯄꯨꯟꯅ ꯑꯣꯖꯥ ꯁꯤꯗꯩꯁꯤꯗ ꯂꯃꯥꯒ꯭ꯔꯥꯝ ꯃꯌꯥꯏ ꯂꯩꯀꯥꯏ, ꯃꯅꯤꯡ ꯂꯩꯀꯥꯏ, ꯃꯃꯥꯡ ꯂꯩꯀꯥꯏꯅ ꯂꯩꯔꯤꯁꯦ? ꯃꯅꯤꯡ ꯂꯩꯀꯥꯏ, ꯁꯤꯃ ꯈꯨꯟꯁꯥꯡ ꯑꯃ ꯂꯩꯔꯦ꯫ ꯑꯗꯨꯒ ꯑꯁꯣꯝ ꯅꯥꯀꯟꯗ ꯈꯥꯔꯣꯝꯗ ꯂꯩꯔꯤꯕꯁꯤꯒ ꯄꯨꯟꯅ ꯑꯩꯈꯣꯏ ꯌꯨꯝꯅꯥꯛ 112ꯃꯨꯛ ꯂꯩ꯫ 12ꯅꯦꯕ꯫ ꯐꯦꯃꯤꯂꯤꯁꯦ ꯂꯩ꯫ ꯁ꯭ꯀꯨꯜ ꯑꯃꯁꯨ ꯂꯩꯍꯧꯔꯦ ꯁꯤꯗꯩꯁꯤꯗ꯫ ꯍꯥꯏ ꯁ꯭ꯀꯨꯜ ꯑꯃ ꯃꯩꯇꯩꯅ ꯂꯩꯔꯦ꯫ ꯀꯠꯂꯝꯕꯅꯦ ꯍꯥꯏꯌꯦ꯫ ꯍꯥꯏ ꯁ꯭ꯀꯨꯜ ꯑꯃ ꯂꯩꯔꯦ꯫ ME school ꯑꯃ ꯑꯁꯣꯝꯗ ꯈꯥꯔꯣꯝꯗ ꯂꯩꯔꯦ꯫ LP school ꯑꯃꯁꯨ ꯂꯩ ꯑꯁꯣꯝꯗ꯫ ꯀꯩꯊꯦꯜꯗꯤ, ꯈꯨꯟꯒꯤ ꯑꯣꯏꯕ ꯀꯩꯊꯦꯜꯗꯤ ꯂꯩꯇ꯭ꯔꯤꯕ꯭ꯔꯥ? ꯈꯨꯟꯒꯤ ꯑꯣꯏꯕ ꯀꯩꯊꯦꯜꯗꯤ ꯍꯥꯟꯅ ꯂꯩꯔꯝꯃꯤ꯫ ꯑꯗ ꯑꯩꯈꯣꯏꯒꯤ ꯀꯩꯅꯣꯁꯤꯗ ꯃꯥꯔꯀꯦꯇꯤꯡꯁꯤ ꯈꯔ ꯐꯖꯗꯕꯒꯤ ꯃꯥꯁꯦ, ꯍꯥꯏꯗꯤ, ꯏꯅꯛ ꯅꯛꯅꯕ꯫ ꯍꯣꯏ, ꯃꯥꯅ ꯀꯩꯅꯣꯁꯨ ꯏꯅꯛ ꯅꯛꯑꯦꯗꯣ꯫ ꯍꯣꯏ, ꯍꯣꯏ꯫ ꯅ꯭ꯌꯨꯇꯟ ꯕꯖꯥꯔ ꯀꯔꯤ ꯀꯔꯤ ꯁꯤꯗꯒꯤ ꯅ꯭ꯌꯨꯇꯟ ꯕꯖꯥꯔꯁꯦ ꯀꯤꯂꯣꯃꯤꯇꯔ 2.5 ꯍꯣꯏ, ꯍꯣꯏ, ꯑꯗꯨ ꯅꯛꯄꯅꯤꯅ꯫ ꯑꯗꯒꯤ ꯃꯥꯏ ꯃꯥꯏ ꯆꯠꯊꯣꯛ ꯆꯠꯁꯤꯟ ꯎꯄꯥꯏꯁꯦ, ꯄꯥꯝꯕꯩꯁꯦ ꯂꯩꯅꯔꯕꯅꯤꯅ꯫ ꯍꯣꯏ, ꯍꯣꯏ꯫ ꯑꯅꯛꯄꯗꯩ ꯂꯩꯗꯕ, ꯆꯠꯊꯣꯛ ꯆꯠꯁꯤꯟ ꯇꯧꯕꯗ ꯍꯦꯛꯇ ꯂꯩꯔꯛꯄꯒꯨꯝꯕ꯫ ꯂꯝꯕꯤꯁꯨ ꯅꯨꯡꯉꯥꯏꯔꯦ꯫ ꯂꯝꯕꯤꯁꯨ ꯅꯨꯡꯉꯥꯏꯔꯦ꯫ ꯑꯗꯨꯒꯤꯅꯤ꯫ ꯑꯗꯒꯤ ꯑꯣꯖꯥ, ꯁꯤ ꯀꯩꯅꯣ, ꯁꯤꯒꯤ ꯂꯃꯥꯒ꯭ꯔꯥꯝꯁꯦ ꯑꯦꯁꯦꯝꯕ꯭ꯂꯤ ꯀꯟꯁꯇꯤꯇ꯭ꯌꯨꯑꯦꯟꯁꯤꯁꯤ ꯀꯔꯤ ꯑꯣꯏꯒꯦ? ꯁꯣꯅꯥꯏ ꯀꯟꯁꯇꯤꯇ꯭ꯌꯨꯑꯦꯟꯁꯤ꯫ ꯁꯣꯅꯥꯏ ꯆꯤꯡꯕ꯭ꯔꯥ? ꯍꯣꯏ, ꯍꯣꯏ, ꯍꯣꯏ꯫ ꯑꯗꯣ ꯒ꯭ꯔꯥꯝ ꯄꯟꯆꯥꯌꯠ ꯆꯤꯡꯉꯤꯔꯥ? ꯑꯁꯤ ꯀꯩꯅꯣꯅꯤ, ꯒ꯭ꯔꯥꯝ ꯄꯟꯆꯥꯌꯠꯅꯤ꯫ ꯒ꯭ꯔꯥꯝ ꯄꯟꯆꯥꯌꯠꯇꯤ ꯀꯔꯤ? ꯀꯥꯖꯤꯗꯍꯔ ꯍꯥꯏꯕ꯫ ꯑꯣ, ꯀꯥꯖꯤꯗꯍꯔ ꯉꯁꯥꯏꯒꯤ ꯂꯝꯈꯥꯏ ꯍꯥꯏꯖꯤꯜꯂꯛꯄꯩꯁꯦ? ꯍꯣꯏ, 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 ꯍꯣꯏ꯫ ꯀꯥꯖꯤꯗꯍꯔꯁꯦ? ꯑꯗꯣ ꯃꯁꯤ ꯀꯩꯅꯣꯅꯤ, ꯔꯨꯔꯦꯜ ꯑꯣꯏꯇꯥꯔꯦ꯫ ꯍꯣꯏꯅꯦ, ꯋꯥꯔꯗ ꯃꯦꯝꯕꯔꯒꯗꯤ ꯀꯥꯕ ꯉꯝꯕ꯭ꯔꯣ ꯁꯤꯕꯣ? ꯑꯣ, ꯃꯩꯇꯩꯗꯤ ꯑꯗꯨꯝ ꯀꯥꯏ꯫ ꯀꯥꯏꯌꯦ? ꯑꯣ, ꯅꯨꯡꯉꯥꯏ꯫ ꯋꯥꯔꯗ ꯑꯃꯈꯛꯇꯔꯥ? ꯑꯩꯈꯣꯏꯒꯤꯁꯦ ꯋꯥꯔꯗ ꯅꯠꯇꯕ ꯒ꯭ꯔꯨꯞ ꯃꯦꯝꯕꯔ ꯑꯣꯏꯅꯀꯣ꯫ ꯑꯩꯈꯣꯏꯒꯤꯁꯤꯗ ꯍꯥꯏꯗꯤ ꯆꯥꯎꯔꯥꯛꯅ ꯚꯣꯇꯔꯁꯦ 600 ꯄꯨꯟꯅ? ꯄꯨꯟꯅ꯫ ꯂꯃꯥꯔꯒ꯭ꯔꯥꯝ ꯄꯨꯟꯅ, ꯃꯩꯇꯩꯁꯤꯡꯒꯤ ꯑꯣꯏꯅ? ꯅꯠꯇꯕ, ꯄꯨꯟꯅ ꯑꯩꯈꯣꯏ ꯁꯤꯒꯤ ꯃꯩꯇꯩ ꯈꯨꯟꯁꯥꯡꯁꯦ, ꯂꯃꯥꯔꯒ꯭ꯔꯥꯝ ꯈꯨꯃꯟꯒꯤ ꯑꯋꯥꯡꯒꯤ ꯈꯨꯟꯁꯥꯡꯁꯦ, ꯍꯣꯏ꯫ ꯃꯁꯤꯗ ꯚꯣꯇꯔ 635ꯃꯨꯛ ꯂꯩꯌꯦꯕ꯫ ꯑꯦ, ꯌꯥꯝꯃꯤꯅꯦ꯫ ꯑꯗꯣ ꯑꯗꯨꯅ ꯃꯩꯇꯩ ꯑꯃꯗꯤ ꯁꯣꯏꯗꯅ ꯀꯥꯔꯦ꯫ ꯑꯣ, ꯑꯗꯨꯗꯤ, ꯑꯣ, ꯀꯩꯅꯣꯗꯗꯤ ꯁꯣꯏꯗ꯭ꯔꯦꯅꯦ꯫ ꯍꯣꯏ, ꯃꯩꯇꯩ ꯑꯣꯏꯅ ꯃꯄꯨꯡ ꯑꯣꯏꯅ ꯇꯥꯕ ꯃꯐꯝꯅꯦꯕ꯫ ꯑꯣ, ꯑꯣ꯫ ꯑꯗ ꯑꯍꯟ ꯑꯃ ꯊꯦꯡꯅꯖꯔꯦ ꯁꯦ, ꯈꯦꯇ꯭ꯔꯤꯃꯌꯨꯝꯒꯤ ꯑꯍꯟ ꯑꯃ꯫ ꯍꯣꯏ꯫ ꯃꯥꯏ ꯃꯆꯥ ꯄꯥꯏꯂꯣꯠꯀ ꯂꯩ ꯍꯥꯏ꯫ ꯍꯣꯏ, ꯍꯣꯏ꯫ ꯀꯩꯅꯣ, ꯂꯥꯏꯔꯤꯛ ꯂꯥꯏꯁꯨꯒꯗꯤ ꯃꯣꯏꯅ ꯈꯦꯇ꯭ꯔꯤꯃꯌꯨꯝ ꯁ꯭ꯌꯥꯝ ꯀꯤꯁꯣꯔ ꯍꯥꯏꯕ꯫ ꯑꯣ, ꯍꯣꯏꯅꯦ, ꯁ꯭ꯌꯥꯝ ꯀꯤꯁꯣꯔ꯫ ꯍꯣꯏ꯫ ꯑꯍꯟꯗꯣ꯫ ꯑꯣꯖꯥ ꯍꯣꯏ ꯈꯨꯟꯁꯤꯗꯒꯤ ꯀꯔꯤ ꯀꯔꯤ ꯑꯗꯣ ꯃꯃꯥꯡꯉꯩ ꯀꯩꯅꯣ ꯇꯧꯁꯤꯅꯦ, ꯑꯗ ꯑꯩꯅ ꯑꯣꯖꯥ ꯍꯣꯏ ꯂꯥꯛꯀꯅꯤ ꯍꯥꯏꯗꯅ ꯑꯩ ꯉꯥꯏꯍꯥꯛꯇꯪ ꯄꯣꯊꯥꯁꯦꯅ꯫ ꯂꯥꯛꯀꯅꯤ ꯁꯤ ꯀꯅꯥ ꯍꯥꯏꯕꯤꯔꯛꯏꯅꯣ? ꯑꯩ ꯑꯣꯖꯥ ꯀꯣꯏꯂꯥꯅꯤ ꯑꯣꯏꯅ ꯏꯆꯟꯅꯨꯄꯤꯅꯤ꯫ ꯑꯣ, ꯅꯨꯡꯉꯥꯏꯖꯔꯦꯗ꯫ ꯑꯣꯖꯥ, ꯑꯣꯖꯥ, ꯆꯪꯁꯤ, ꯆꯪꯁꯤ, ꯑꯗꯣ ꯆꯪꯁꯤ꯫ ꯉꯥꯏꯍꯥꯛꯇꯪ ꯄꯣꯊꯥꯁꯦ꯫